ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯑꯕꯤꯅꯥꯁ ꯑꯥꯇꯣꯝ꯫ ꯊꯥꯏꯅ ꯃꯃꯥꯡꯉꯩꯗ ꯈꯨꯡꯒꯪ ꯑꯃ ꯂꯩꯔꯝꯃꯤ꯫ ꯈꯨꯡꯒꯪ ꯑꯗꯨ ꯅꯤꯡꯊꯧ ꯄꯥꯟꯕ ꯂꯩꯕꯥꯛ ꯑꯃꯁꯨ ꯑꯣꯏꯔꯝꯃꯤ꯫ ꯂꯩꯕꯥꯛ ꯑꯗꯨꯗ ꯂꯩꯔꯤꯕ ꯃꯤꯑꯣꯏ ꯑꯌꯥꯝꯕꯅ ꯃꯁꯥꯅ ꯁꯨꯔ ꯅꯣꯝꯂꯒ ꯆꯥꯕ ꯃꯤꯑꯣꯏꯁꯤꯡꯅ ꯑꯌꯥꯝꯕ ꯑꯣꯏꯔꯝꯃꯤ꯫ ꯑꯗꯨꯒ ꯈꯨꯜ ꯑꯗꯨꯗ ꯂꯥꯏꯔꯕ, ꯀꯅꯥ ꯂꯩꯖꯗ꯭ꯔꯕ ꯃꯆꯤꯟ ꯃꯧꯄ꯭ꯋꯥ ꯑꯍꯨꯝ ꯑꯃꯁꯨ ꯂꯩꯔꯝꯃꯤ꯫ ꯃꯌꯥꯝꯕ ꯑꯍꯜꯒꯤ ꯃꯤꯡꯅ ꯊꯧꯕ ꯍꯥꯏꯅ ꯃꯤꯡꯊꯣꯜꯂꯤꯗꯣ, ꯑꯗꯨꯒ ꯌꯥꯏꯃꯒꯤ ꯃꯤꯡ ꯑꯗꯨꯅ ꯄꯥꯝꯍꯩꯕ ꯍꯥꯏꯅ ꯀꯧꯏꯗꯣ꯫ ꯈ꯭ꯋꯥꯏꯗꯒꯤ ꯃꯌꯥꯝ ꯃꯔꯛ ꯑꯗꯨꯗꯒꯤ ꯏꯇꯣꯝ ꯇꯣꯝꯕ ꯑꯗꯨꯅ ꯇꯣꯝꯄꯣꯛ ꯍꯥꯏꯅ ꯀꯧꯔꯝꯃꯤ꯫ ꯃꯆꯤꯟ ꯃꯧꯄ꯭ꯋꯥ ꯑꯍꯨꯝꯁꯤ ꯃꯃꯥ ꯃꯄꯥꯅ ꯊꯅꯝꯕ ꯂꯧ ꯏꯪꯈꯣꯜꯗ ꯊꯕꯛ ꯁꯨꯗꯨꯅ, ꯃꯇꯝ ꯃꯇꯝꯒꯤ ꯄꯣꯠ ꯊꯥꯗꯨꯅ, ꯄꯣꯠ ꯑꯗꯨ ꯌꯣꯜꯂꯕ ꯇꯨꯡꯗ, ꯑꯗꯨꯗꯒꯤ ꯐꯪꯂꯛꯄ ꯁꯦꯜ ꯑꯗꯨꯅ ꯃꯈꯣꯏꯒꯤ ꯏꯃꯨꯡꯒꯤ ꯑꯋꯥꯠꯄꯁꯤꯡ ꯑꯗꯨ ꯃꯦꯟꯈꯠꯂꯝꯃꯤ꯫ ꯅꯣꯡꯃꯒꯤ ꯅꯨꯃꯤꯠꯅꯤ꯫ ꯅꯤꯡꯊꯧ ꯃꯅꯥꯏꯁꯤꯡꯗꯨ ꯅꯤꯡꯊꯧꯅ ꯆꯦꯛꯁꯤꯟꯅ ꯌꯣꯠꯂꯤꯡꯇꯅ ꯈꯥꯖꯤꯟꯗꯨꯅ ꯊꯝꯕ ꯍꯩꯇꯨꯞ ꯄꯥꯝꯕꯤ ꯑꯃꯒꯤ ꯃꯈꯣꯡꯗ ꯃꯈꯣꯏ 20ꯃꯨꯛ ꯍꯩꯇꯨꯞ ꯄꯥꯝꯕꯤ ꯑꯗꯨꯕꯨ ꯁꯪꯗꯨꯅ ꯂꯩꯔꯝꯃꯤ꯫ ꯑꯗꯨꯒ ꯃꯈꯣꯏ ꯅꯤꯡꯊꯧꯒꯤ ꯃꯅꯥꯏ 20 ꯑꯗꯨ ꯋꯥ ꯑꯃ ꯈꯟꯅꯔꯝꯃꯤ꯫ ꯅꯨꯄꯥ ꯑꯃꯅ, "ꯁꯨꯃꯥꯏꯅ ꯇꯧꯔꯣ, ꯅꯈꯣꯏ 10 ꯑꯃꯅ ꯍꯧꯖꯤꯛꯇꯒꯤ ꯇꯨꯝꯂꯣ, ꯑꯗꯨꯒ ꯍꯣꯔꯦꯟ ꯑꯍꯤꯡ ꯅꯣꯡꯌꯥꯏ ꯄꯨꯡ 1ꯗꯒꯤ ꯑꯩꯈꯣꯏ 10ꯁꯦ ꯑꯃꯨꯛ ꯇꯨꯝꯂꯒꯦ꯫ ꯑꯩꯈꯣꯏꯅ ꯇꯨꯝꯂꯕ ꯀꯥꯟꯗ ꯅꯈꯣꯏꯅ ꯑꯃꯨꯛ ꯍꯩ ꯄꯥꯝꯕꯤ ꯑꯁꯦ ꯆꯦꯛꯁꯤꯟꯅ ꯁꯦꯟꯅꯔꯣ꯫" ꯑꯁꯨꯝꯅ ꯃꯅꯥꯏ 20ꯗꯨ ꯅꯨꯄꯥ ꯑꯗꯨꯅ ꯍꯥꯏꯔꯤꯕ ꯋꯥꯁꯤꯡꯗꯨꯗ ꯂꯣꯏꯅ ꯌꯥꯅꯔꯝꯃꯤ꯫ ꯑꯁꯨꯝꯅ ꯃꯈꯣꯏ 10 ꯑꯗꯨ ꯄꯣꯊꯥꯅꯈ꯭ꯔꯦ, ꯑꯗꯨꯒ ꯃꯈꯣꯏ 10 ꯑꯃꯅ ꯍꯩꯇꯨꯞ ꯄꯥꯝꯕꯤ ꯑꯗꯨ ꯁꯪꯂꯤ꯫ ꯅꯤꯡꯊꯧ ꯃꯅꯥꯏꯁꯤꯡ ꯑꯗꯨꯅ ꯍꯩꯇꯨꯞ ꯄꯥꯝꯕꯤ ꯑꯗꯨꯕꯨ ꯁꯪꯂꯤꯕꯒꯤ ꯃꯔꯝꯗꯤ ꯍꯧꯖꯤꯛ ꯈꯨꯜ ꯑꯁꯤꯗ ꯅꯤꯡꯊꯧ ꯑꯣꯏꯔꯤꯕ ꯃꯤꯁꯛ ꯑꯁꯤ ꯃꯃꯥ ꯅꯧꯅ ꯀꯥꯏꯅꯈꯤꯕꯅ ꯃꯍꯥꯛꯅ ꯃꯃꯥꯒꯤ ꯃꯣꯡꯐꯝ ꯑꯁꯤꯗ ꯍꯩꯇꯨꯞ ꯄꯥꯝꯕꯤ ꯑꯁꯤ ꯊꯥꯗꯨꯅ ꯍꯩꯇꯨꯞ ꯄꯥꯝꯕꯤ ꯑꯁꯤꯕꯨ ꯃꯃꯥꯅꯤ ꯍꯥꯏꯅ ꯈꯟꯖꯕꯒꯤꯅꯤ꯫ ꯑꯁꯨꯝꯅ ꯃꯈꯣꯏ 10ꯅ ꯇꯨꯝꯈ꯭ꯔꯕ ꯇꯨꯡꯗ ꯂꯦꯝꯍꯧꯔꯤꯕ ꯃꯈꯣꯏ 10ꯗꯨꯁꯨ ꯄꯨꯡ ꯑꯁꯨꯝ ꯊꯦꯡꯖꯤꯜꯂꯛꯄꯅ ꯃꯈꯣꯏ ꯈꯔꯗꯤ ꯃꯁꯥꯗꯨ ꯃꯨꯟꯊꯔꯛꯂꯤ꯫ ꯃꯇꯧ ꯃꯌꯥꯝꯗꯨ ꯎꯔꯕꯗ ꯅꯨꯄꯥ ꯑꯃꯅ ꯃꯌꯥꯝꯗꯨꯗ ꯑꯣꯟꯁꯤꯟꯗꯨꯅ ꯍꯥꯏꯔꯛꯏ, "ꯅꯈꯣꯏꯕꯨ ꯌꯥꯝꯅ ꯇꯨꯝꯅꯤꯡꯂꯕ꯭ꯔꯣ?" ꯅꯨꯄꯥ ꯑꯗꯨꯒꯤ ꯋꯥꯗꯨꯗ ꯎꯏꯔꯤ ꯎꯏꯔꯤ ꯇꯧꯔꯒ ꯅꯨꯄꯥ ꯑꯃꯅ ꯑꯃꯨꯛ ꯍꯥꯏꯔꯛꯏ, "ꯍꯣꯏ, ꯑꯩꯈꯣꯏ ꯌꯥꯝꯅ ꯇꯨꯝꯅꯤꯡꯂꯦ꯫" ꯅꯨꯄꯥ ꯑꯗꯨꯅ ꯑꯃꯨꯛ ꯃꯈꯥ ꯇꯥꯔꯛꯂꯝꯃꯤ, "ꯐꯔꯦ, ꯐꯔꯦ, ꯑꯗꯨꯗꯤ ꯄꯣꯊꯥꯔꯣ꯫ ꯑꯩꯗꯤ ꯇꯨꯝꯅꯤꯡꯗ꯭ꯔꯤ꯫ ꯑꯗꯨꯅ ꯅꯈꯣꯏ ꯋꯥꯔꯕꯗꯤ ꯄꯣꯊꯥꯔꯣ, ꯄꯣꯊꯥꯔꯣ꯫" ꯑꯁꯤ ꯍꯥꯏꯔꯝꯂꯒ ꯍꯩ ꯍꯧꯔꯤꯕ ꯃꯈꯣꯡ ꯑꯗꯨꯗ ꯆꯪꯁꯤꯟꯗꯨꯅ ꯍꯩ ꯑꯗꯨꯒꯤ ꯑꯀꯣꯏꯕꯗꯨ ꯀꯣꯏꯅ ꯆꯠꯂꯤ꯫ ꯑꯁꯨꯝꯅ ꯉꯥꯏꯍꯥꯛꯀꯤ ꯃꯇꯨꯡꯗꯗꯤ ꯅꯤꯡꯊꯧ ꯃꯅꯥꯏ 20 ꯂꯩꯔꯝꯕꯗꯨ ꯅꯨꯄꯥꯗꯨ ꯈꯛꯇꯃꯛ ꯉꯥꯏꯔꯝꯃꯤ ꯇꯨꯝꯗꯕ꯫ ꯃꯍꯥꯛꯁꯨ ꯃꯤꯑꯣꯏꯕ ꯀꯧꯕꯅꯤꯅ ꯄꯨꯡ 1 ꯇꯥꯁꯤꯜꯂꯛꯄ ꯑꯗꯨꯗ ꯇꯨꯝꯅꯤꯡꯂꯛꯄꯗꯒꯤ ꯉꯁꯥꯏ ꯃꯃꯥꯡꯗ ꯍꯥꯟꯅ ꯇꯨꯝꯈꯤꯕ ꯃꯈꯣꯏ ꯃꯌꯥꯝ ꯃꯔꯛꯇꯒꯤ ꯅꯨꯄꯥ ꯑꯃꯕꯨ ꯍꯧꯗꯣꯛꯏ꯫ "ꯊꯣꯏꯕ, ꯇꯥꯕ꯭ꯔꯣ ꯅꯪꯕꯣ?" ꯊꯣꯏꯕꯗꯨ ꯎꯏꯔꯤ ꯎꯏꯔꯤ ꯈꯨꯝꯂꯛꯂꯝꯃꯤ꯫ "ꯀꯩꯗꯧꯔꯒꯦ ꯇꯥꯗ?" "ꯌꯦꯡꯉꯨꯅꯦ, ꯑꯩ ꯇꯨꯝꯅꯤꯡꯂꯦ꯫ ꯑꯗꯨꯅ ꯅꯈꯣꯏ ꯑꯃꯨꯛ ꯁꯪꯂꯣ, ꯑꯩ ꯉꯥꯏꯍꯥꯛꯇ ꯄꯣꯊꯥꯒꯦ꯫" "ꯍꯣꯏ ꯇꯥꯗ, ꯄꯣꯊꯥꯕꯤꯔꯣ, ꯑꯩ ꯑꯃꯨꯛ ꯁꯪꯖꯔꯒꯦ꯫" ꯑꯁꯨꯝꯅ ꯅꯨꯄꯥ ꯑꯗꯨꯁꯨ ꯄꯣꯊꯥꯈ꯭ꯔꯦ꯫ ꯊꯣꯏꯕꯁꯨ ꯎꯏꯔꯨꯝ ꯎꯏꯔꯨꯝ ꯇꯧꯗꯨꯅ ꯍꯩ ꯄꯥꯝꯕꯤ ꯑꯗꯨꯕꯨ ꯁꯪꯂꯤ, ꯑꯃꯨꯛ ꯑꯃꯨꯛꯁꯨ ꯎꯏꯔꯤ꯫ ꯃꯊꯪꯒꯤ ꯑꯌꯨꯛꯇ ꯅꯤꯡꯊꯧꯗꯨ ꯃꯥꯒꯤ ꯃꯅꯥꯏ ꯃꯔꯤꯒ ꯂꯣꯏꯅꯅ ꯍꯩ ꯄꯥꯝꯕꯤ ꯂꯩꯔꯤꯕ ꯑꯗꯣꯝꯗ ꯂꯥꯛꯏ꯫ ꯅꯤꯡꯊꯧ ꯑꯗꯨꯅ ꯃꯅꯥꯏ ꯑꯗꯨꯗ ꯑꯣꯟꯁꯤꯟꯗꯨꯅ ꯍꯥꯏꯔꯛꯏ, "ꯆꯠꯂꯣ, ꯍꯩ ꯄꯥꯝꯕꯤ ꯑꯁꯦ ꯑꯃꯨꯛꯇ ꯃꯁꯤꯡ ꯀꯌꯥ ꯁꯨꯕꯒꯦ ꯌꯦꯡꯉꯨ꯫" "ꯐꯒꯅꯤ, ꯏꯅꯤꯡꯊꯧ꯫" ꯑꯁꯤ ꯍꯥꯏꯔꯒ ꯃꯅꯥꯏ ꯑꯗꯨꯅ ꯍꯩꯁꯤꯡꯗꯨ ꯑꯃꯃꯝꯇ ꯑꯣꯏꯅ ꯃꯁꯤꯡ ꯊꯤꯕ ꯍꯧꯏ꯫ ꯑꯗꯨꯒ ꯃꯁꯤꯡ ꯊꯤꯕ ꯂꯣꯏꯔꯗꯨꯅ ꯅꯤꯡꯊꯧ ꯑꯗꯨꯒꯤ ꯃꯅꯥꯛꯇ ꯆꯪꯂꯛꯇꯨꯅ, "ꯏꯅꯤꯡꯊꯧ, 34 ꯈꯛꯇ ꯄꯥꯝꯕꯤ ꯑꯁꯤꯗ ꯄꯥꯜꯍꯧꯏ꯫" ꯅꯨꯄꯥ ꯑꯗꯨꯅ ꯍꯩꯇꯨꯞ ꯑꯗꯨ 34 ꯈꯛ ꯄꯥꯜꯍꯧꯏ ꯍꯥꯏꯕꯗꯨ ꯇꯥꯕꯗ ꯈꯔ ꯁꯥꯎꯅ ꯍꯥꯏꯔꯛꯏ ꯅꯨꯄꯥ ꯑꯗꯨꯗ, "ꯅꯪ ꯃꯁꯤꯡꯗꯤ ꯀꯌꯥꯔꯛ ꯊꯤꯔꯛꯏ? ꯁꯦꯡꯂꯕ꯭ꯔꯥ ꯅꯍꯥꯛꯅ ꯍꯥꯏꯔꯤꯕꯗꯣ, ꯅꯤꯄꯥ ꯃꯆꯥ?" "ꯍꯣꯏ, ꯏꯅꯤꯡꯊꯧ, ꯑꯩꯍꯥꯛꯅ ꯑꯍꯨꯝꯂꯛ ꯍꯜꯂꯒ ꯃꯁꯤꯡ ꯊꯤꯔꯕꯅꯤ꯫ ꯀꯔꯤꯁꯨ ꯆꯤꯊ ꯅꯥꯟꯊꯕ ꯂꯩꯇꯦ꯫ ꯏꯅꯤꯡꯊꯧ, ꯑꯁꯦꯡꯕꯅꯤ ꯑꯩꯅ ꯍꯥꯏꯖꯔꯤꯕꯁꯤ꯫" ꯅꯤꯡꯊꯧꯗꯨ ꯃꯩ ꯍꯧꯅ ꯁꯥꯎꯈ꯭ꯔꯦ, ꯑꯗꯨꯒ ꯉꯔꯥꯡ ꯌꯥꯔꯦꯛ ꯁꯥꯟꯇꯤ ꯇꯥꯕ ꯃꯤꯑꯣꯏꯁꯤꯡꯗꯨꯗ ꯌꯦꯡꯂꯒ ꯍꯥꯏꯔꯛꯏ, "ꯅꯈꯣꯏꯗ ꯑꯩꯍꯥꯛꯅ ꯀꯔꯤ ꯁꯤꯟꯅꯈꯤꯕꯒꯦ? ꯅꯈꯣꯏ 20 ꯂꯩꯕꯕꯨ ꯑꯗꯨꯛ ꯊꯧꯁꯥꯗꯕ꯫ ꯅꯈꯣꯏ ꯃꯌꯥꯝ ꯃꯔꯛ ꯑꯗꯨꯗꯒꯤ ꯍꯩ ꯑꯁꯤꯕꯨ ꯍꯦꯛꯇꯨꯅ ꯄꯥꯏꯔꯤꯕ ꯑꯃꯗꯤ ꯆꯥꯔꯤꯕ ꯃꯤꯑꯣꯏ ꯑꯗꯨ ꯌꯥꯝꯅ ꯊꯨꯅ ꯍꯧꯖꯤꯛꯃꯛ ꯑꯩꯒꯤ ꯃꯥꯡꯁꯤꯗ ꯊꯣꯛꯂꯛꯎ꯫ ꯅꯠꯇ꯭ꯔꯕꯗꯤ ꯅꯈꯣꯏ ꯄꯨꯟꯅ ꯀꯣꯅꯨꯡ ꯑꯁꯤꯗꯒꯤ ꯇꯥꯟꯊꯣꯛꯀꯅꯤ꯫" ꯅꯤꯡꯊꯧꯒꯤ ꯑꯀꯟꯕ ꯋꯥ ꯃꯌꯥꯝꯗꯨꯗ ꯉꯔꯥꯡ ꯌꯥꯔꯦꯛ ꯁꯥꯟꯇꯤ ꯇꯥꯕꯁꯤꯡꯗꯨ ꯃꯤꯄꯥꯏꯕ ꯍꯧꯅꯔꯦ꯫ ꯅꯤꯡꯊꯧꯅ ꯌꯥꯝꯅ ꯁꯥꯎꯅ ꯑꯃꯨꯛꯀꯁꯨ ꯂꯥꯎꯔꯛꯏ, "ꯅꯈꯣꯏ ꯑꯩꯅ ꯍꯥꯏꯔꯤꯕꯁꯤ ꯅꯅꯥꯗꯨ ꯑꯃꯠꯇ ꯇꯥꯗꯕ꯭ꯔꯥ?" ꯃꯈꯣꯏ ꯃꯌꯥꯝ ꯃꯔꯛ ꯑꯗꯨꯗꯒꯤ ꯅꯨꯄꯥ ꯑꯃ ꯊꯣꯛꯂꯛꯂꯒ ꯅꯤꯡꯊꯧ ꯑꯗꯨꯗ ꯍꯥꯏꯔꯝꯃꯤ, "ꯏꯅꯤꯡꯊꯧ, ꯇꯁꯦꯡꯅ ꯍꯩ ꯑꯁꯤꯒꯤ ꯃꯈꯣꯡꯗ ꯑꯩꯍꯥꯛꯅ ꯀꯅꯥꯁꯨ ꯆꯪꯍꯟꯗꯕꯅꯤ꯫ ꯑꯗꯨꯒ ꯍꯩ ꯑꯁꯤꯒ ꯍꯩ ꯑꯁꯤꯒꯤ ꯑꯀꯣꯏꯕꯗ ꯀꯨꯡꯅ ꯈꯥꯔꯤꯕ ꯌꯣꯠ ꯑꯁꯤꯗ ꯀꯔꯝꯅ ꯀꯥꯗꯨꯅ ꯆꯪꯒꯅꯤ? ꯑꯗꯨꯒ ꯈꯨꯠꯅ ꯂꯥꯝꯗꯨꯅ ꯍꯦꯛꯄ ꯐꯪꯕ ꯃꯐꯝꯁꯨ ꯅꯠꯇꯦ꯫ ꯏꯅꯤꯡꯊꯧ, ꯑꯩꯒꯤꯁꯦ ꯏꯅꯤꯡꯊꯧꯕꯨ ꯊꯑꯣꯏ ꯎꯁꯤꯠꯇꯕꯒꯤ ꯋꯥꯗꯤ ꯅꯠꯆꯗꯦ꯫ ꯋꯥꯔꯧꯕꯤꯒꯅꯨ ꯅꯅꯥꯏꯕꯨ꯫" ꯅꯤꯡꯊꯧꯗꯨ ꯅꯨꯄꯥꯗꯨꯒꯤ ꯋꯥꯗꯨꯗ ꯋꯥꯈꯜ ꯉꯥꯏꯍꯥꯛ ꯇꯧꯏ꯫ ꯆꯨꯝꯁꯨ ꯆꯨꯝꯂꯤꯕꯅꯤ꯫ ꯍꯩ ꯄꯥꯝꯕꯤ ꯍꯧꯔꯤꯕ ꯑꯗꯨꯗꯒꯤ ꯈꯔ ꯆꯠꯊꯣꯛꯂꯛꯂꯒ ꯋꯥꯡ ꯆꯥꯎꯅ ꯌꯣꯠꯅ ꯀꯣꯏꯁꯤꯟꯗꯨꯅ ꯁꯝꯕꯜ ꯈꯥꯗꯨꯅ ꯊꯝꯂꯤꯕꯅꯤ꯫ ꯅꯤꯡꯊꯧꯗꯨ ꯁꯣꯔ ꯑꯃ ꯁꯥꯡꯅ ꯍꯣꯟꯗꯣꯛꯂꯒ ꯍꯥꯏꯔꯛꯏ, "ꯐꯔꯦ, ꯅꯈꯣꯏꯅ ꯊꯃꯣꯏ ꯁꯦꯡꯅ ꯍꯥꯏꯔꯕꯅꯤ꯫ ꯑꯗꯨꯕꯨ ꯅꯤꯡꯊꯧ ꯑꯩꯉꯣꯟꯗ ꯅꯈꯣꯏ ꯃꯌꯥꯝꯅ ꯃꯥꯟꯅꯗꯨꯅ ꯅꯝꯊꯥꯛ ꯇꯧꯔꯝꯕ ꯊꯣꯛꯂꯕ ꯃꯇꯝꯗꯨꯗ ꯅꯤꯡꯊꯧ ꯑꯩꯅ ꯑꯀꯟꯕ ꯇꯝꯊꯤꯕ ꯆꯩꯔꯥꯛ ꯄꯤꯔꯛꯄ ꯃꯇꯝꯗ ꯅꯤꯡꯊꯧ ꯑꯩꯕꯨ ꯐꯠꯇꯦ ꯍꯥꯏꯒꯅꯨ꯫" ꯑꯁꯤ ꯍꯥꯏꯔꯝꯂꯒ ꯅꯤꯡꯊꯧꯗꯣ ꯉꯁꯥꯏ ꯅꯤꯡꯊꯧꯗꯨꯒ ꯄꯨꯟꯅ ꯂꯥꯛꯃꯤꯟꯅꯈꯤꯕ ꯃꯅꯥꯏ ꯃꯔꯤꯗꯨꯒ ꯂꯣꯏꯅꯅ ꯆꯠꯈ꯭ꯔꯦ꯫ ꯅꯤꯡꯊꯧ ꯑꯗꯨ ꯆꯠꯈ꯭ꯔꯕ ꯇꯨꯡꯗ ꯃꯈꯣꯏ ꯃꯁꯦꯟ ꯑꯣꯟꯁꯤꯟꯅꯗꯨꯅ ꯋꯥꯔꯤ ꯁꯥꯟꯅꯔꯝꯃꯤ꯫ ꯅꯨꯄꯥ ꯑꯃꯅ, "ꯊꯣꯏꯕ, ꯅꯪ ꯉꯔꯥꯡ ꯇꯨꯝꯗꯨꯅ ꯍꯤꯞꯇꯨꯅ ꯂꯩꯊꯣꯛꯑꯝꯒꯅꯤ꯫ ꯅꯪꯅ ꯋꯥꯈꯜ ꯑꯣꯏꯗꯕꯅꯤ꯫" "ꯅꯠꯇꯦ, ꯑꯩꯁꯨ ꯉꯔꯥꯡ ꯇꯥꯗ ꯇꯨꯝꯈ꯭ꯔꯕ ꯇꯨꯡꯗ ꯑꯩꯁꯨ ꯍꯩ ꯑꯁꯦ ꯁꯪꯍꯧꯔꯤꯕꯅꯤ꯫ ꯍꯣꯏ, ꯇꯧꯕꯕꯨꯗꯤ ꯑꯩꯁꯨ ꯎꯏꯔꯤ ꯎꯏꯔꯤꯗꯤ ꯇꯧꯏ꯫ ꯑꯗꯨꯕꯨ ꯀꯅꯥꯅꯕꯨ ꯃꯐꯝꯁꯤꯗ ꯆꯪꯂꯛꯂꯒ ꯍꯩ ꯑꯁꯤ ꯍꯦꯛꯀꯗꯧꯔꯤꯕꯅꯣ ꯁꯤꯅꯤ꯫ ꯃꯈꯣꯜ ꯑꯃꯠꯇ ꯇꯥꯗꯦ꯫ ꯍꯩ ꯑꯁꯤꯒꯤ ꯃꯅꯥ ꯑꯃꯠꯇꯁꯨ ꯂꯩꯕꯥꯛ ꯑꯁꯤꯗ ꯇꯥꯗꯦ꯫ ꯑꯗꯨꯒ ꯃꯤꯅ ꯍꯦꯛꯄ ꯑꯣꯏꯔꯕꯗꯤ ꯈꯣꯡ ꯂꯝꯕꯤꯁꯨ ꯇꯥꯅꯤ꯫" ꯑꯁꯨꯝꯅ ꯃꯈꯣꯏ ꯉꯔꯥꯡ ꯊꯣꯛꯈꯤꯕ ꯊꯧꯗꯣꯛꯇꯨꯒꯤ ꯃꯇꯥꯡꯗ ꯋꯥ ꯀꯌꯥ ꯑꯃꯁꯨ ꯇꯥꯟꯅꯔꯝꯃꯤ꯫ ꯁꯣꯝꯗ ꯅꯤꯡꯊꯧꯅ ꯃꯅꯥꯏꯁꯤꯡꯗꯨꯗ ꯍꯥꯏꯔꯝꯃꯤ, "ꯌꯦꯡꯉꯨ, ꯇꯥꯕ꯭ꯔꯥ? ꯑꯩ ꯋꯥ ꯍꯥꯏꯒꯦ꯫ ꯉꯁꯤꯒ ꯊꯥꯔꯒ ꯅꯨꯃꯤꯠ ꯅꯤꯅꯤ ꯁꯨꯖꯤꯜꯂꯛꯂꯦ꯫ ꯑꯩꯅ ꯉꯥꯛ ꯁꯦꯟꯗꯨꯅ ꯊꯝꯕ ꯍꯩ ꯑꯁꯤꯒꯤ ꯃꯁꯤꯡꯁꯤ ꯁꯨꯝ ꯍꯟꯊꯔꯛꯂꯦ꯫ ꯉꯁꯤꯗꯤ ꯅꯈꯣꯏꯅ ꯑꯣꯏꯅ ꯍꯩ ꯑꯁꯦ ꯉꯥꯛꯄ ꯁꯦꯟꯕꯒꯤ ꯊꯕꯛꯇꯨ ꯄꯤꯔꯕꯅꯤ꯫ ꯆꯦꯛꯁꯤꯟꯅ ꯁꯦꯟꯅꯒꯗꯕꯅꯤ꯫" "ꯐꯒꯅꯤ, ꯏꯅꯤꯡꯊꯧ꯫" "ꯐꯔꯦ, ꯐꯔꯦ, ꯅꯊꯧ ꯇꯧꯖꯧꯔꯣ꯫" ꯁꯣꯝꯗ ꯄꯥꯝꯍꯩꯕ, ꯊꯧꯕ ꯑꯃꯗꯤ ꯇꯣꯝꯄꯣꯛꯇꯨ ꯋꯥ ꯀꯟꯅ ꯈꯟꯅꯔꯤ꯫ ꯊꯧꯕꯅ, "ꯌꯦꯡꯉꯨ, ꯃꯃꯥꯡꯒꯤ ꯀꯀꯥ ꯍꯣꯏꯒꯤ ꯂꯧꯁꯦ ꯍꯟꯗꯛꯇꯤ ꯃꯈꯣꯏ ꯎꯕ ꯉꯝꯂꯔꯣꯏ ꯍꯥꯏꯅ ꯍꯥꯏꯔꯛꯏ꯫ ꯀꯀꯥꯁꯨ ꯅꯥꯕꯒ ꯏꯗꯣꯝꯆꯥ ꯃꯇꯣꯝꯇꯅ ꯌꯦꯡꯁꯤꯟꯕꯗꯨ ꯉꯝꯂꯣꯏ꯫ ꯑꯗꯨꯅ ꯑꯩꯈꯣꯏꯗ ꯎꯒꯦ ꯍꯥꯏꯕ꯭ꯔꯥ ꯍꯥꯏꯅ ꯍꯥꯏꯔꯛꯏ꯫ ꯀꯝꯗꯧꯁꯤꯒꯦ ꯌꯥꯏꯃ, ꯑꯇꯣꯝꯕ?" ꯇꯣꯝꯄꯣꯛꯅ, "ꯇꯥꯃꯣꯆꯧ, ꯂꯧꯁꯦ ꯑꯩꯈꯣꯏꯅ ꯎꯔꯕꯗꯤ ꯀꯀꯥ ꯍꯣꯏꯗ ꯂꯧꯁꯥꯟꯗꯤ ꯇꯝꯒꯗꯧꯔꯤꯕ꯭ꯔꯥ?" "ꯍꯩꯃꯥ, ꯃꯤꯒꯤ ꯂꯧ ꯎꯔꯒ ꯀꯔꯤꯒꯤ ꯄꯤꯔꯣꯏꯗꯧꯔꯤꯕꯅꯣ ꯇꯣꯝꯕ?" ꯊꯧꯕꯅ, "ꯍꯣꯏ, ꯑꯩꯈꯣꯏꯅ ꯂꯧꯁꯦ ꯎꯔꯕꯗꯤ ꯂꯧꯁꯥꯟ ꯈꯔꯗꯤ ꯇꯝꯐꯝ ꯊꯣꯛꯏ꯫ ꯑꯩꯈꯣꯏꯅ ꯂꯧꯁꯥꯟ ꯇꯝꯗ꯭ꯔꯕꯗꯤ ꯃꯈꯣꯏꯗꯤ ꯆꯍꯤ ꯑꯃꯁꯦ ꯀꯗꯥꯏꯗꯒꯤ ꯐꯧꯅ ꯆꯥꯒꯅꯤ?" ꯄꯥꯝꯍꯩꯕꯅ ꯑꯃꯨꯛ ꯍꯥꯏꯔꯛꯂꯝꯃꯤ, "ꯇꯥꯃꯣꯆꯧ ꯏꯁꯥ ꯀꯜꯂꯤꯉꯩ, ꯎꯕ ꯌꯥꯔꯤꯉꯩ ꯎꯍꯧꯔꯁꯦ꯫ ꯍꯥꯟꯅꯗꯩꯁꯨ ꯑꯗꯨꯝ ꯇꯧꯗꯨꯅꯇ ꯂꯥꯛꯂꯕꯅꯤ꯫ ꯑꯩꯈꯣꯏ ꯇꯣꯝꯕꯅ ꯏꯃꯨꯡꯒꯤ ꯀꯨꯞꯅꯣꯝꯁꯤꯡꯁꯦ ꯇꯧꯖꯔꯅꯤ, ꯑꯗꯨꯒ ꯇꯥꯃꯣꯒ ꯑꯩꯒꯅ ꯂꯧꯒꯤ ꯊꯕꯛꯁꯤꯡꯁꯦ ꯍꯣꯠꯅꯔꯁꯤ꯫ ꯀꯔꯤ ꯈꯜꯂꯤ ꯇꯥꯃꯣꯗꯤ ꯑꯩꯒꯤ ꯋꯥꯁꯤꯗ?" ꯊꯧꯕꯅ ꯑꯃꯨꯛ ꯃꯅꯥꯎꯅꯨꯄꯥ ꯑꯇꯣꯝꯕꯗ ꯑꯣꯟꯁꯤꯟꯗꯨꯅ, "ꯇꯣꯝꯕ, ꯅꯪꯗꯤ ꯀꯔꯤ ꯈꯜꯂꯤ ꯅꯌꯥꯝꯕ ꯌꯥꯏꯃꯒꯤ ꯋꯥꯁꯤꯗ?" "ꯇꯥꯃꯣꯆꯧ, ꯑꯩꯗꯤ ꯇꯥꯃꯣ ꯌꯥꯏꯒ ꯇꯥꯃꯣꯆꯧꯒꯅ ꯁꯤ ꯐꯩ ꯍꯥꯏꯕꯗꯣ ꯑꯗꯨ ꯑꯗꯨꯝ ꯇꯧꯕꯤꯌꯨ꯫ ꯑꯩ ꯏꯁꯥꯅ ꯂꯣꯏꯅ ꯌꯥꯖꯩ꯫" "ꯐꯔꯦ, ꯑꯗꯨꯗꯤ ꯑꯩ ꯀꯀꯥ ꯍꯣꯏ ꯐꯥꯎꯕꯗ ꯆꯠꯂꯨꯈꯤꯒꯦ꯫ ꯆꯥꯛꯇꯣ ꯂꯣꯏꯁꯤꯜꯂꯝꯃꯨ꯫" ꯃꯅꯥꯎꯅꯨꯄꯥ ꯌꯥꯏꯃꯗ ꯑꯃꯨꯛ ꯑꯣꯟꯁꯤꯟꯗꯨꯅ, "ꯂꯥꯛꯑꯣ ꯌꯥꯏꯃ, ꯑꯩꯈꯣꯏ ꯑꯅꯤ ꯆꯠꯂꯨꯔꯁꯤ꯫" ꯑꯁꯤ ꯍꯥꯏꯗꯨꯅ ꯅꯨꯃꯤꯠ ꯇꯥꯔꯝꯗꯥꯏ ꯑꯗꯨꯗ ꯃꯆꯤꯟ ꯃꯧꯄꯥ ꯑꯗꯨ ꯃꯈꯣꯏꯒꯤ ꯃꯈꯨꯔꯥꯍꯣꯏꯗ ꯂꯥꯛꯂꯝꯃꯤ꯫ ꯁꯣꯝꯗ ꯅꯤꯡꯊꯧꯒꯤ ꯀꯣꯅꯨꯡ ꯑꯗꯨꯗ ꯌꯥꯔꯤꯛ ꯁꯥꯟꯇꯤ ꯇꯥꯕꯁꯤꯡꯗꯨ ꯆꯥꯛ ꯏꯁꯤꯡ ꯇꯣꯛꯂꯕ ꯇꯨꯡ ꯍꯩ ꯄꯥꯝꯕꯤ ꯍꯧꯔꯤꯕ ꯑꯗꯨꯒꯤ ꯃꯈꯣꯡꯗ ꯂꯥꯛꯂꯝꯃꯤ꯫ ꯃꯈꯣꯏ ꯃꯉꯥ, ꯃꯈꯣꯏꯒꯤ ꯃꯔꯛꯇꯒꯤ ꯅꯨꯄꯥ ꯑꯃꯅ ꯑꯁꯨꯝꯅ ꯍꯥꯏꯔꯛꯏ, "ꯅꯈꯣꯏ ꯑꯍꯨꯝ ꯍꯥꯟꯅ ꯉꯥꯏꯍꯥꯛ ꯄꯣꯊꯥꯔꯣ꯫ ꯅꯈꯣꯏ ꯑꯍꯨꯝꯅ ꯄꯣꯊꯥꯔꯤꯉꯩ ꯑꯩꯈꯣꯏ ꯑꯅꯤꯅ ꯍꯩ ꯑꯁꯤꯕꯨ ꯁꯪꯂꯒꯦ꯫ ꯑꯗꯨꯒ ꯍꯣꯔꯦꯟ ꯑꯩꯈꯣꯏꯅ ꯋꯥꯔꯛꯂꯕ ꯀꯥꯟꯗ ꯅꯈꯣꯏ ꯑꯃꯨꯛ ꯍꯧꯗꯣꯛꯂꯛꯀꯦ꯫ ꯑꯗꯨꯒ ꯑꯩꯈꯣꯏ ꯑꯅꯤꯒꯤ ꯃꯍꯨꯠ ꯅꯈꯣꯏ ꯑꯍꯨꯝꯅ ꯃꯍꯨꯠ ꯁꯤꯜꯂꯨ꯫" ꯑꯁꯨꯝꯅ ꯋꯥꯐꯝ ꯑꯁꯤꯗ ꯌꯥꯅꯔꯗꯨꯅ ꯃꯈꯣꯏ ꯑꯍꯨꯝꯗꯨꯗꯤ ꯆꯥꯛꯀ ꯇꯣꯛꯂꯛꯄ ꯃꯄꯥ ꯆꯥꯕꯅ ꯑꯗꯨꯃꯛ ꯇꯨꯝꯊꯅꯈ꯭ꯔꯦ꯫ ꯑꯗꯨꯒ ꯑꯅꯤꯗꯨꯅ ꯍꯩ ꯄꯥꯝꯕꯤ ꯑꯗꯨꯕꯨ ꯁꯪꯂꯤ꯫ ꯑꯍꯤꯡꯒꯤ ꯄꯨꯡ 1 ꯇꯥꯔꯛꯄ ꯑꯗꯨꯋꯥꯏꯅꯤ꯫ ꯃꯈꯣꯏ ꯑꯅꯤꯅ ꯑꯁꯨꯝ ꯀꯣꯏꯅ ꯆꯠꯇꯨꯅ ꯌꯦꯡꯂꯤꯉꯩ, ꯅꯣꯡꯄꯣꯛ ꯊꯪꯕ ꯂꯣꯝꯗꯒꯤ ꯇꯦꯅꯋꯥ ꯑꯃ ꯍꯩ ꯍꯧꯔꯤꯕ ꯃꯥꯏꯀꯩ ꯑꯗꯨꯝ ꯇꯞꯅ ꯄꯥꯏꯁꯤꯜꯂꯛꯈꯤ꯫ ꯃꯈꯣꯏ ꯑꯅꯤꯗꯨꯒꯤ ꯃꯔꯛꯇꯒꯤ ꯅꯨꯄꯥ ꯑꯃꯅ, "ꯏꯇꯥꯎ, ꯐꯝꯊꯧ꯫ ꯇꯨ, ꯑꯥꯗ ꯂꯥꯞꯅ ꯄꯥꯏꯔꯛꯂꯤꯕ ꯑꯉꯥꯟꯕ ꯄꯣꯠꯁꯛ ꯑꯁꯦ ꯑꯩꯈꯣꯏꯒꯤ ꯃꯥꯏꯀꯩ ꯇꯝꯅ ꯄꯥꯏꯁꯤꯜꯂꯛꯂꯤ꯫ ꯐꯝꯊꯧ, ꯐꯝꯊꯧ, ꯀꯔꯤꯅꯣ ꯍꯥꯏꯕꯗꯨ ꯌꯦꯡꯁꯤ꯫" ꯑꯁꯤ ꯍꯥꯏꯔꯒ ꯑꯅꯤꯗꯨ ꯐꯝꯊꯗꯨꯅ ꯍꯤꯞꯄꯤ꯫ ꯑꯗꯨꯒ ꯉꯁꯥꯏ ꯑꯔꯪꯕ ꯄꯣꯠꯁꯛ ꯑꯗꯨ ꯁꯅꯥꯒꯤ ꯇꯦꯅꯋꯥ ꯑꯃ ꯑꯣꯏꯗꯨꯅ ꯂꯩꯔꯝꯃꯤ꯫ ꯃꯍꯥꯛꯅ ꯍꯩ ꯄꯥꯝꯕꯤ ꯍꯧꯔꯤꯕ ꯑꯗꯨꯒꯤ ꯃꯅꯨꯡꯗ ꯄꯥꯏꯁꯤꯟꯗꯨꯅ ꯍꯩ ꯃꯌꯥꯝ ꯄꯥꯜꯂꯤꯕ ꯃꯔꯛ ꯑꯗꯨꯗꯒꯤ ꯍꯩ ꯑꯃꯕꯨ ꯍꯦꯛꯇꯨꯅ ꯃꯆꯤꯟꯅ ꯆꯤꯛꯂꯒ ꯄꯥꯏꯊꯣꯔꯛꯈꯤ꯫ ꯃꯗꯨ ꯎꯕꯗ ꯅꯤꯡꯊꯧꯒꯤ ꯃꯅꯥꯏ ꯑꯃꯅ ꯃꯥꯒꯤ ꯅꯥꯀꯟꯗ ꯂꯩꯔꯤꯕ ꯇꯦꯟ ꯑꯗꯨ ꯇꯥꯞ ꯂꯧꯔꯒ ꯎꯆꯦꯛ ꯑꯗꯨꯗ ꯀꯥꯞꯄꯤ꯫ ꯑꯗꯨꯕꯨ ꯎꯆꯦꯛ ꯑꯗꯨꯗ ꯄꯥꯜꯍꯧꯗ꯭ꯔꯗꯨꯅ ꯃꯁꯥꯗ ꯄꯥꯟꯕꯗꯒꯤ ꯎꯆꯦꯛ ꯑꯗꯨꯒꯤ ꯃꯇꯨ ꯑꯃ ꯂꯩꯃꯥꯏꯗ ꯇꯥꯔꯛꯈꯤ꯫ ꯅꯨꯄꯥ ꯑꯅꯤꯗꯨ ꯆꯦꯟꯁꯤꯟꯗꯨꯅ ꯌꯦꯡꯉꯤ, ꯑꯗꯨꯕꯨ ꯎꯆꯦꯛ ꯑꯗꯨꯒꯤ ꯃꯇꯨ ꯑꯗꯨ ꯁꯅꯥ ꯑꯣꯏꯔꯝꯕꯗꯨ ꯂꯩꯃꯥꯏꯗ ꯊꯦꯡꯂꯨꯕꯗꯒꯤ ꯇꯞꯅ ꯇꯞꯅ ꯃꯆꯨꯗꯨ ꯁꯤꯊꯔꯛꯂꯤ꯫ ꯃꯗꯨ ꯎꯕꯗ ꯑꯅꯤꯗꯨ ꯎꯆꯦꯛ ꯑꯗꯨꯒꯤ ꯃꯇꯨ ꯑꯗꯨ ꯄꯥꯏꯈꯠꯇꯨꯅ ꯅꯤꯡꯊꯧꯅ ꯂꯩꯔꯤꯕ ꯃꯐꯝ ꯑꯗꯨꯗ ꯆꯦꯜꯂꯛꯏ꯫ ꯃꯈꯣꯏꯅ ꯆꯦꯜꯂꯛꯄꯗꯨ ꯎꯕꯗ ꯅꯤꯡꯊꯧꯅ ꯇꯨꯝꯂꯤꯕ ꯀꯥ ꯑꯗꯨꯒꯤ ꯃꯅꯥꯛꯇ ꯂꯩꯔꯝꯂꯤꯕ ꯃꯅꯥꯏ ꯑꯗꯨꯅ ꯍꯪꯂꯛꯏ, "ꯀꯔꯤ ꯇꯧꯕ ꯌꯥꯎꯔꯕꯒꯦ? ꯅꯈꯣꯏꯅ ꯑꯗꯨꯛ ꯇꯍꯥꯅ ꯆꯦꯜꯂꯛꯂꯤꯕꯗꯤ ꯀꯔꯤ ꯂꯩꯔꯦ? ꯇꯨ, ꯃꯁꯤ ꯎꯕ꯭ꯔꯥ?" ꯑꯁꯤ ꯍꯥꯏꯔꯒ ꯉꯁꯥꯏꯒꯤ ꯎꯆꯦꯛ ꯑꯗꯨꯒꯤ ꯃꯇꯨꯗꯨ ꯎꯠꯂꯤ ꯂꯩꯔꯝꯂꯤꯕ ꯅꯨꯄꯥ ꯑꯅꯤꯗꯨꯗ꯫ ꯅꯨꯄꯥ ꯑꯅꯤꯗꯨ ꯉꯛꯅ ꯍꯥꯏꯔꯛꯏ, "ꯀꯔꯤꯅꯣ ꯁꯤꯗꯤ? ꯅꯤꯡꯊꯧꯗꯣ ꯑꯃꯨꯛꯇ ꯍꯧꯗꯣꯛꯁꯤ, ꯑꯗꯨꯒ ꯋꯥꯔꯣꯜ ꯄꯨꯝꯕꯁꯦ ꯏꯅꯤꯡꯊꯧꯗ ꯇꯝꯒꯦ꯫" ꯅꯨꯄꯥ ꯑꯗꯨꯒꯤ ꯋꯥꯗꯨꯗ ꯅꯤꯡꯊꯧ ꯃꯅꯥꯏ ꯅꯨꯄꯥ ꯑꯃꯅ ꯑꯃꯨꯛ ꯍꯥꯏꯔꯛꯏ, "ꯏꯅꯤꯡꯊꯧꯗꯤ ꯍꯧꯖꯤꯛ ꯅꯤꯡꯉꯥꯏꯗꯅ ꯇꯨꯝꯂꯝꯒꯅꯤ꯫ ꯑꯗꯨꯅ ꯏꯅꯤꯡꯊꯧꯅ ꯇꯨꯝꯗꯨꯅ ꯂꯩꯔꯤꯉꯩ ꯑꯩꯈꯣꯏꯅ ꯏꯅꯤꯡꯊꯧꯗ ꯑꯌꯦꯠꯄ ꯄꯤꯕ ꯑꯣꯏꯅ ꯊꯣꯛꯂꯣꯏꯗ꯭ꯔꯥ? ꯑꯣꯏꯅꯤꯡꯕ ꯑꯣꯏꯔꯁꯅꯨ, ꯑꯩ ꯄꯨꯝꯅꯃꯛ ꯊꯦꯡꯅꯔꯒꯦ꯫ ꯂꯥꯛꯑꯣ, ꯏꯅꯤꯡꯊꯧꯕꯨ ꯑꯃꯨꯛꯇ ꯍꯧꯗꯣꯛꯇꯨꯅ ꯋꯥꯐꯝ ꯑꯁꯤ ꯈꯪꯍꯟꯁꯤ꯫ ꯃꯤꯀꯨꯞ ꯈꯔꯒꯤ ꯃꯇꯨꯡ ꯎꯆꯦꯛ ꯃꯇꯨ ꯑꯁꯦ ꯎꯠ ꯑꯣꯟꯈꯤꯕꯁꯨ ꯌꯥꯏ, ꯂꯩꯃꯥꯏꯗ ꯊꯦꯡꯕꯁꯨ ꯌꯥꯗꯦ꯫" ꯃꯈꯣꯏꯅ ꯉꯥꯡꯅꯔꯤꯉꯩ ꯅꯤꯡꯊꯧꯗꯨ ꯃꯥꯒꯤ ꯇꯨꯝꯐꯝ ꯀꯥ ꯑꯗꯨꯗꯒꯤ ꯊꯣꯛꯂꯛꯏ꯫ ꯇꯁꯦꯡꯕꯗꯤ ꯅꯤꯡꯊꯧꯗꯣ ꯉꯁꯤꯒ ꯊꯥꯔꯒ ꯅꯨꯃꯤꯠ ꯅꯤꯅꯤ ꯁꯨꯔꯦ ꯇꯨꯝꯂꯛꯇꯕ꯫ ꯃꯍꯥꯛꯀꯤ ꯃꯃꯥꯃꯛꯅꯤ ꯈꯟꯅ ꯂꯨꯅ ꯆꯦꯛꯁꯤꯟꯅ ꯊꯝꯕ ꯄꯣꯠꯁꯛ ꯑꯗꯨꯅ ꯅꯣꯡꯃ ꯅꯣꯡꯃꯒꯤ ꯃꯁꯤꯡ ꯍꯟꯊꯔꯛꯄ ꯑꯗꯨꯅ ꯃꯍꯥꯛꯁꯨ ꯀꯔꯤꯅꯣ ꯍꯥꯏꯕꯗꯨ ꯈꯪꯗꯣꯛꯅꯕ ꯋꯥꯈꯜ ꯀꯌꯥ ꯈꯜꯂꯤꯕꯅꯤ꯫ ꯅꯤꯡꯊꯧꯗꯨꯅ ꯎꯆꯦꯛ ꯑꯗꯨꯒꯤ ꯃꯇꯨ ꯄꯨꯔꯛꯂꯤꯕ ꯅꯨꯄꯥ ꯑꯗꯨꯗ ꯑꯣꯟꯁꯤꯟꯗꯨꯅ, "ꯀꯔꯤ ꯄꯥꯎ ꯂꯩꯔꯕꯅꯣ? ꯉꯁꯥꯏꯗꯒꯤ ꯏꯅꯤꯡꯊꯧꯁꯨ ꯇꯥꯒꯦ ꯍꯥꯏꯅ ꯇꯥꯕꯅꯤ꯫ ꯅꯈꯣꯏꯒꯤ ꯋꯥꯗꯨꯗ ꯀꯔꯤꯒꯨꯝꯕ ꯈꯔꯗꯤ ꯂꯩꯔꯦ ꯈꯟꯗꯨꯅ ꯑꯩꯍꯥꯛ ꯊꯣꯛꯂꯛꯄꯅꯤ꯫ ꯅꯨꯄꯥ ꯃꯆꯥ, ꯅꯍꯥꯛꯀꯤ ꯅꯈꯨꯠꯇ ꯄꯥꯏꯔꯤꯕ ꯑꯗꯨꯅ ꯀꯔꯤꯅꯣ?" "ꯏꯅꯤꯡꯊꯧ, ꯑꯩꯒꯤ ꯈꯨꯠꯇ ꯄꯥꯏꯔꯤꯕ ꯑꯁꯦ ꯁꯅꯥꯒꯤ ꯇꯦꯅꯋꯥ ꯑꯃꯒꯤ ꯃꯇꯨꯅꯤ꯫" ꯅꯨꯄꯥ ꯑꯗꯨꯒꯤ ꯋꯥꯗꯨꯗ ꯅꯤꯡꯊꯧꯗꯨ ꯅꯣꯛꯂꯒ, "ꯀꯔꯤ ꯍꯥꯏꯕ? ꯁꯅꯥꯒꯤ ꯇꯦꯅꯋꯥ? ꯍꯧꯖꯤꯛꯄꯨ ꯀꯗꯥꯏꯗꯒꯤ ꯁꯅꯥꯒꯤ ꯇꯦꯅꯋꯥ ꯂꯥꯛꯀꯗꯧꯔꯤꯕꯅꯣ? ꯃꯈꯥ ꯇꯥꯁꯤ꯫" "ꯃꯥꯅꯤ ꯏꯅꯤꯡꯊꯧ, ꯅꯍꯥꯟ ꯃꯈꯩ ꯏꯅꯤꯡꯊꯧꯅ ꯆꯦꯛꯁꯤꯟꯅ ꯊꯝꯕ ꯍꯩ ꯑꯁꯤ ꯅꯣꯡꯃ ꯅꯣꯡꯃꯒꯤ ꯃꯁꯤꯡ ꯍꯟꯊꯔꯛꯂꯤꯕꯁꯦ ꯃꯗꯨꯒꯤ ꯇꯦꯅꯋꯥ ꯑꯗꯨꯅ ꯑꯣꯏꯒꯅꯤ꯫ ꯃꯍꯥꯛ ꯅꯣꯡꯄꯣꯛꯂꯣꯝꯗꯒꯤ ꯃꯅꯤꯡ ꯄꯥꯡꯅ ꯄꯥꯏꯔꯛꯈꯤ, ꯑꯗꯨꯒ ꯍꯟꯈꯤꯕꯁꯨ ꯅꯣꯡꯄꯣꯛ ꯇꯝꯅ ꯑꯗꯨꯃꯛ ꯄꯥꯏꯗꯨꯅ ꯍꯟꯈꯤ꯫" ꯅꯨꯄꯥ ꯑꯗꯨꯒ ꯂꯥꯛꯃꯤꯟꯅꯔꯤꯕ ꯅꯨꯄꯥ ꯑꯗꯨꯗ ꯑꯃꯨꯛ ꯑꯣꯟꯁꯤꯟꯗꯨꯅ ꯅꯤꯡꯊꯧ ꯑꯗꯨꯅ ꯍꯥꯏꯔꯛꯏ, "ꯅꯨꯄꯥ ꯃꯆꯥ, ꯃꯍꯥꯛꯅ ꯍꯥꯏꯔꯤꯕꯁꯤ ꯑꯁꯦꯡꯕ ꯑꯆꯨꯝꯕ ꯋꯥꯐꯝꯂꯥ? ꯅꯍꯥꯛ ꯈꯪꯕ꯭ꯔꯥ? ꯅꯍꯥꯛꯀꯤ ꯋꯥ ꯑꯃꯨꯛ ꯇꯥꯁꯤ꯫" "ꯃꯥꯅꯤ ꯏꯅꯤꯡꯊꯧ, ꯑꯩꯍꯥꯛ ꯏꯁꯥꯃꯛꯁꯨ ꯇꯦꯅꯋꯥ ꯑꯗꯨꯕꯨ ꯎꯖꯍꯧꯏ꯫ ꯑꯩꯈꯣꯏꯅ ꯏꯅꯤꯡꯊꯧꯗ ꯀꯔꯤꯁꯨ ꯅꯝꯊꯥꯛ ꯇꯧꯔꯣꯏ, ꯑꯗꯨꯒ ꯏꯅꯤꯡꯊꯧꯗ ꯅꯝꯊꯥꯛ ꯇꯧꯕꯒꯤ ꯄꯥꯡꯒꯜꯁꯨ ꯂꯩꯖꯗꯦꯗꯣ꯫" ꯅꯤꯡꯊꯧ ꯑꯗꯨꯗ ꯈꯨꯔꯨ ꯈꯨꯗꯛ ꯀꯨꯟꯗꯨꯅ ꯄꯤ ꯃꯍꯥꯛꯅ ꯄꯨꯔꯛꯈꯤꯕ ꯎꯆꯦꯛꯀꯤ ꯃꯇꯨ ꯑꯗꯨ꯫ ꯅꯤꯡꯊꯧ ꯑꯗꯨꯅ ꯍꯥꯏꯔꯛꯏ, "ꯐꯔꯦ, ꯅꯈꯣꯏꯅ ꯍꯥꯏꯔꯤꯕꯁꯤ ꯑꯩꯍꯥꯛ ꯊꯥꯖꯔꯦ꯫ ꯍꯌꯦꯡꯃꯛ ꯑꯃꯝ ꯑꯉꯥꯜ ꯁꯤꯟꯅꯔꯛꯄ ꯃꯇꯝ ꯑꯗꯨꯗ ꯂꯩꯕꯥꯛ ꯄꯨꯡꯖꯥꯎ ꯊꯤꯟꯗꯨꯅ ꯂꯩꯄꯥꯛ ꯑꯁꯤꯗ ꯂꯩꯔꯤꯕ ꯄ꯭ꯔꯖꯥꯁꯤꯡꯕꯨ ꯅꯤꯡꯊꯧ ꯑꯩꯒꯤ ꯀꯣꯅꯨꯡꯗ ꯀꯥꯔꯛꯅꯕ ꯍꯥꯏꯈꯣ꯫" "ꯐꯒꯅꯤ, ꯏꯅꯤꯡꯊꯧ꯫" ꯑꯁꯨꯝꯅ ꯃꯊꯪꯒꯤ ꯑꯌꯨꯛꯅꯤ꯫ ꯅꯤꯡꯊꯧ ꯃꯅꯥꯏꯁꯤꯡꯗꯨ ꯀꯣꯅꯨꯡꯒꯤ ꯃꯄꯥꯟꯗ ꯊꯣꯛꯂꯛꯇꯨꯅ ꯂꯩꯕꯥꯛ ꯑꯗꯨꯗ ꯂꯩꯔꯤꯕ ꯄ꯭ꯔꯖꯥ ꯃꯤꯌꯥꯝ ꯇꯥꯅꯕ ꯂꯥꯎꯔꯝꯃꯤ, "ꯇꯥꯎ, ꯇꯥꯎ, ꯇꯥꯎ! ꯉꯁꯤꯒꯤ ꯌꯥꯝꯅ ꯌꯥꯏꯐꯔꯕ ꯅꯨꯃꯤꯠ ꯑꯁꯤꯗ ꯅꯨꯡꯊꯤꯜ ꯄꯣꯕꯣꯞ ꯃꯇꯝꯗ ꯂꯩꯕꯥꯛ ꯑꯁꯤꯗ ꯂꯩꯔꯤꯕ ꯄ꯭ꯔꯖꯥ ꯄꯨꯝꯕ ꯏꯅꯤꯡꯊꯧ ꯀꯣꯅꯨꯡ ꯑꯁꯤꯗ ꯃꯤꯑꯣꯏ ꯈꯨꯗꯤꯡꯅ ꯈꯣꯡꯗꯣꯏꯕꯤꯔꯛꯀꯗꯕꯅꯦ!" ꯂꯧꯕꯨꯛꯇ ꯂꯧꯔꯥꯡ ꯁꯨꯗꯨꯅ ꯂꯩꯔꯤꯕ ꯃꯆꯤꯟ ꯃꯧꯄꯥ ꯑꯗꯨꯁꯨ ꯅꯤꯡꯊꯧꯒꯤ ꯃꯅꯥꯏꯁꯤꯡ ꯂꯥꯎꯔꯛꯂꯤꯕ ꯑꯗꯨ ꯇꯥꯏ꯫ ꯃꯗꯨ ꯇꯥꯔꯕꯗ ꯄꯥꯝꯍꯩꯕꯅ ꯍꯥꯏꯔꯛꯏ, "ꯂꯧꯅ ꯑꯁꯨꯛ ꯀꯟꯅꯔꯕ ꯃꯇꯝ ꯑꯁꯤꯗ ꯀꯔꯤ ꯑꯃꯨꯛ ꯂꯩꯔꯕꯖꯥꯠꯅꯣ ꯅꯤꯡꯊꯧ ꯑꯁꯤꯅ ꯑꯃꯨꯛ ꯂꯩꯕꯥꯛ ꯃꯤꯌꯥꯝꯕꯨ ꯀꯣꯅꯨꯡꯗ ꯀꯥꯔꯛꯅꯕ ꯍꯥꯏꯔꯤꯕꯁꯦ? ꯑꯩꯗꯤ ꯑꯣꯟꯊꯣꯛꯅ ꯇꯟꯗꯧꯔꯤꯗ꯫" ꯊꯧꯕꯅ, "ꯈꯪꯗꯦꯅꯦ, ꯂꯧꯅꯒ ꯀꯟꯕꯒ ꯀꯨꯝꯒꯤ ꯅꯣꯡ ꯂꯥꯛꯇ꯭ꯔꯤꯉꯩ ꯂꯧꯔꯥꯡꯁꯨ ꯑꯁꯤ ꯂꯣꯏꯁꯤꯟꯒꯦ ꯈꯟꯕꯅꯤ꯫ ꯅꯤꯡꯊꯧꯒꯤ ꯀꯣꯅꯨꯡ ꯀꯥꯕ ꯍꯥꯏꯕꯁꯦ ꯄꯥꯛꯅꯁꯨ ꯍꯜꯂꯛꯄ ꯌꯥꯔꯣꯏ꯫ ꯅꯨꯃꯤꯠ ꯆꯨꯞꯄ ꯑꯃꯗꯤ ꯃꯥꯡꯒꯗꯧꯔꯤꯕꯅꯤ꯫" ꯑꯁꯨꯝꯅ ꯃꯈꯣꯏꯁꯨ ꯉꯥꯏꯍꯥꯛ ꯂꯧꯔꯥꯡ ꯁꯨꯔꯝꯂꯕ ꯃꯇꯨꯡꯗ ꯃꯌꯨꯝꯗ ꯑꯃꯨꯛ ꯀꯥꯈꯠꯂꯛꯂꯤ꯫ ꯑꯗꯨꯒ ꯆꯥꯛ ꯏꯁꯤꯡ ꯆꯥꯗꯨꯅ ꯉꯥꯏꯍꯥꯛ ꯄꯣꯊꯥꯔꯝꯃꯤ꯫ ꯃꯍꯩ ꯃꯍꯩ ꯅꯤꯡꯊꯧ ꯀꯣꯅꯨꯡ ꯀꯥꯅꯕ ꯁꯦꯝ ꯁꯥꯅꯔꯤ꯫ ꯅꯨꯃꯤꯠ ꯌꯦꯡꯉꯨꯕ ꯃꯇꯝꯗ ꯑꯁꯨꯝꯅ ꯃꯈꯣꯏꯅ ꯉꯥꯏꯍꯥꯛ ꯂꯧꯔꯥꯡ ꯁꯨꯔꯝꯂꯕ ꯇꯨꯡꯗ ꯃꯌꯨꯝꯗ ꯑꯃꯨꯛ ꯀꯥꯈꯠꯂꯛꯂꯤ꯫ ꯑꯗꯨꯒ ꯆꯥꯛ ꯏꯁꯤꯡ ꯆꯥꯗꯨꯅ ꯉꯥꯏꯍꯥꯛ ꯄꯣꯊꯥꯔꯝꯃꯤ꯫ ꯃꯍꯩ ꯃꯍꯩ ꯅꯤꯡꯊꯧ ꯀꯣꯅꯨꯡ ꯀꯥꯅꯕ ꯁꯦꯝ ꯁꯥꯅꯔꯤ꯫ ꯅꯨꯃꯤꯠ ꯌꯨꯡꯕ ꯄꯨꯡ 1 ꯇꯥꯔꯛꯄ ꯑꯁꯤꯗꯒꯤ ꯃꯤꯑꯣꯏ ꯑꯌꯥꯝꯕ ꯀꯣꯅꯨꯡ ꯃꯥꯏꯀꯩ ꯄꯥꯡꯕ ꯍꯧꯅꯈ꯭ꯔꯦ꯫ ꯊꯧꯕ ꯑꯃꯗꯤ ꯄꯥꯝꯍꯩꯕ ꯃꯈꯣꯏ ꯑꯅꯤꯁꯨ ꯆꯠꯅꯕ ꯍꯥꯏꯗꯨꯅ ꯁꯦꯝ ꯁꯥꯕ ꯂꯣꯏꯔꯗꯨꯅ ꯃꯅꯥꯎꯅꯨꯄꯥꯗ ꯑꯣꯟꯁꯤꯟꯗꯨꯅ ꯍꯥꯏꯔꯛꯏ, "ꯇꯣꯝꯕ, ꯌꯦꯡꯉꯨ, ꯅꯪꯒꯤ ꯇꯥꯃꯣꯆꯧꯒ ꯇꯥꯃꯣꯌꯥꯏꯒ ꯅꯤꯡꯊꯧ ꯀꯣꯅꯨꯡ ꯀꯥꯔꯨꯒꯦ꯫ ꯅꯍꯥꯛ ꯅꯤꯡꯊꯤꯖꯅ ꯂꯩꯔꯝꯃꯨꯀꯣ꯫" "ꯍꯣꯏ, ꯇꯥꯃꯣꯆꯧ꯫" ꯑꯁꯨꯝꯅ ꯃꯅꯥꯎꯅꯨꯄꯥꯕꯨ ꯊꯅꯝꯂꯒ ꯃꯈꯣꯏ ꯑꯅꯤꯗꯨ ꯅꯤꯡꯊꯧꯒꯤ ꯀꯣꯅꯨꯡ ꯇꯝꯅ ꯂꯥꯛꯏ꯫ ꯂꯝꯕꯤ ꯁꯣꯔꯣꯛ ꯑꯗꯨ ꯃꯤꯅ ꯄꯨꯡꯉꯧ ꯍꯦꯛ ꯉꯧꯏ꯫ ꯉꯥꯏꯍꯥꯛꯀꯤ ꯃꯇꯨꯡ ꯀꯣꯅꯨꯡ ꯌꯧꯔꯗꯨꯅ ꯀꯣꯅꯨꯡ ꯑꯗꯨꯒꯤ ꯃꯅꯨꯡꯗ ꯆꯪꯂꯛꯏ꯫ ꯃꯅꯨꯡ ꯆꯪꯂꯛꯄꯗ ꯄ꯭ꯔꯖꯥ ꯃꯤꯌꯥꯝ ꯑꯃꯁꯨ ꯂꯩꯔꯝꯃꯤ꯫ ꯃꯤꯌꯥꯝ ꯃꯔꯛꯇꯨꯗ ꯆꯪꯁꯤꯟꯗꯨꯅ ꯃꯆꯤꯟ ꯃꯧꯄꯥ ꯑꯗꯨꯁꯨ ꯌꯥꯎꯔꯤ꯫ ꯉꯥꯏꯍꯥꯛꯀꯤ ꯃꯇꯨꯡ ꯅꯤꯡꯊꯧꯗꯨ ꯊꯣꯛꯂꯛꯂꯒ ꯄ꯭ꯔꯖꯥ ꯃꯤꯌꯥꯝꯗꯨꯗ ꯋꯥ ꯉꯥꯡꯕ ꯍꯧꯔꯛꯂꯝꯃꯤ꯫ "ꯉꯁꯤ ꯄ꯭ꯔꯖꯥ ꯃꯤꯌꯥꯝꯒꯤ ꯑꯆꯤꯟꯕ ꯀꯌꯥ ꯀꯥꯏꯊꯣꯛꯄꯤꯗꯨꯅ ꯅꯤꯡꯊꯧ ꯑꯩꯒꯤ ꯀꯣꯅꯨꯡ ꯑꯁꯤꯗ ꯀꯥꯕꯤꯔꯛꯄꯒꯤꯗꯃꯛꯇ ꯄ꯭ꯔꯖꯥ ꯃꯤꯌꯥꯝꯕꯨ ꯅꯤꯡꯊꯧ ꯑꯩꯅ ꯏꯀꯥꯏ ꯈꯨꯝꯅꯖꯔꯤ꯫ ꯅꯤꯡꯊꯧ ꯑꯩꯅ ꯄ꯭ꯔꯖꯥ ꯃꯤꯌꯥꯝꯕꯨ ꯀꯧꯕꯗꯤ ꯑꯇꯩ ꯅꯠꯇꯦꯗꯣ꯫ ꯃꯈꯥ ꯊꯪꯕ ꯑꯁꯤꯗ ꯍꯩꯇꯨꯞ ꯄꯥꯝꯕꯤ ꯑꯃ ꯍꯧꯏꯗꯣ, ꯃꯗꯨꯕꯨ ꯆꯦꯛꯁꯤꯟꯅ ꯁꯦꯟꯅꯕ ꯉꯝꯒꯗꯕ ꯃꯤꯑꯣꯏ ꯑꯗꯨꯕꯨꯅꯤ ꯑꯩꯍꯥꯛꯅ ꯄꯥꯝꯂꯤꯕꯁꯦ꯫ ꯑꯗꯨꯕꯨ ꯁꯅꯥꯒꯤ ꯇꯦꯅꯋꯥ ꯑꯃꯅ ꯍꯩ ꯑꯁꯤ ꯍꯦꯛꯄ ꯂꯥꯛꯀꯅꯤ꯫ ꯍꯩ ꯑꯗꯨꯕꯨ ꯍꯦꯛꯄ ꯂꯥꯛꯂꯤꯕ ꯇꯦꯅꯋꯥ ꯑꯗꯨ ꯑꯆꯝꯕ ꯇꯦꯅꯋꯥ ꯅꯠꯇꯦ꯫ ꯑꯗꯨꯕꯨ ꯍꯤꯡꯅ ꯅꯠꯇ꯭ꯔꯒ ꯁꯤꯅ ꯐꯥꯕ ꯉꯝꯕ ꯃꯤꯗ ꯅꯤꯡꯊꯧ ꯑꯩꯅ ꯁꯅꯥ ꯈꯧꯖꯥꯎ ꯂꯝ ꯂꯧꯔꯥꯛ ꯃꯉꯥ ꯃꯤꯑꯣꯏ ꯑꯗꯨꯗ ꯄꯤꯊꯣꯛꯀꯅꯤ꯫" ꯑꯁꯨꯝꯅ ꯅꯤꯡꯊꯧ ꯑꯗꯨꯅ ꯂꯥꯎꯊꯣꯛꯄꯗꯒꯤ ꯄ꯭ꯔꯖꯥ ꯃꯤꯌꯥꯝꯗꯨꯁꯨ ꯃꯥꯒꯤ ꯃꯥꯒꯤ ꯊꯣꯛꯄ ꯄꯨꯟꯁꯤꯟꯗꯨꯅ ꯋꯥꯔꯤ ꯁꯥꯟꯅꯔꯝꯃꯤ꯫ ꯈꯔ ꯑꯃꯅ ꯑꯩꯈꯣꯏꯗꯤ ꯉꯝꯂꯣꯏ ꯍꯥꯏꯔꯤ, ꯈꯔ ꯑꯃꯅ ꯑꯩꯍꯥꯛꯇꯤ ꯅꯤꯡꯊꯧꯅ ꯍꯥꯏꯔꯤꯕ ꯑꯁꯤꯗ ꯌꯥꯎꯔꯅꯤ ꯍꯥꯏꯕꯁꯨ ꯌꯥꯎꯏ꯫ ꯃꯗꯨꯒꯤ ꯃꯌꯥꯝꯗꯨ ꯅꯥꯊꯩꯔꯒ ꯃꯆꯤꯟ ꯃꯧꯄꯥ ꯑꯅꯤꯗꯨꯗꯤ ꯅꯤꯡꯊꯧꯒꯤ ꯋꯥꯔꯣꯜꯁꯤꯡꯗꯨ ꯇꯥꯕ ꯂꯣꯏꯔꯗꯨꯅ ꯑꯗꯨꯃꯛ ꯃꯌꯨꯝꯗ ꯍꯜꯂꯛꯂꯝꯃꯤ꯫ ꯂꯝꯕꯤ ꯆꯠꯅ ꯆꯠꯅ ꯄꯥꯝꯍꯩꯕꯅ ꯍꯥꯏꯔꯛꯂꯝꯃꯤ, "ꯅꯤꯡꯊꯧꯅ ꯍꯥꯏꯔꯤꯕꯁꯤꯡꯗꯨꯕꯨ ꯑꯁꯦꯡꯕ ꯑꯆꯨꯝꯕ ꯑꯣꯏꯕ ꯖꯥꯠꯂꯥ? ꯑꯩꯈꯣꯏꯗꯤ ꯀꯝꯗꯧꯁꯤꯒꯦ ꯇꯥꯆꯧ?" ꯃꯅꯥꯎꯒꯤ ꯋꯥꯗꯨꯗ ꯑꯃꯨꯛ ꯊꯧꯕꯅ ꯃꯈꯥ ꯇꯥꯔꯛꯂꯝꯃꯤ, "ꯈꯪꯗ꯭ꯔꯦꯗ, ꯅꯤꯡꯊꯧꯒꯤ ꯋꯥꯅꯤ꯫ ꯈꯨꯜ ꯑꯁꯦ ꯅꯤꯡꯊꯧꯅ ꯄꯥꯟꯕ ꯑꯣꯏꯕꯅ ꯅꯤꯡꯊꯧꯅ ꯍꯥꯏꯕ ꯇꯥꯛꯄ ꯂꯣꯏꯅ ꯏꯟꯕ ꯇꯥꯕꯅꯤꯅꯦ ꯌꯥꯏꯃ꯫" ꯑꯁꯨꯝꯅ ꯃꯆꯤꯟ ꯃꯧꯄꯥꯅ ꯋꯥꯔꯤ ꯁꯥꯟꯅ ꯁꯥꯟꯅ ꯂꯥꯛꯄꯅ ꯃꯌꯨꯝ ꯌꯧꯔꯦ꯫ ꯃꯌꯥꯝꯕ ꯑꯅꯤ ꯂꯥꯛꯄ ꯎꯕꯗ ꯇꯣꯝꯄꯣꯛꯅ ꯃꯌꯥꯝꯕ ꯑꯅꯤꯗꯨꯗ ꯑꯣꯟꯁꯤꯟꯗꯨꯅ ꯍꯥꯏꯔꯛꯂꯝꯃꯤ, "ꯇꯥꯃꯣꯆꯧ, ꯅꯤꯡꯊꯧꯅ ꯀꯣꯅꯨꯡꯗ ꯂꯥꯛꯑꯣ ꯀꯧꯔꯤꯕꯗꯨ ꯀꯔꯤ ꯃꯔꯝ ꯂꯩꯕꯒꯦ? ꯀꯔꯤ ꯍꯥꯏꯔꯛꯂꯕꯒꯦ?" ꯊꯧꯕꯅ ꯈꯨꯝꯂꯛꯂꯝꯃꯤ, "ꯀꯩꯁꯨ ꯅꯠꯇꯦ꯫" ꯊꯧꯕꯒ ꯄꯥꯝꯍꯩꯕꯒꯅ ꯃꯅꯥꯎꯅꯨꯄꯥꯗ ꯋꯥꯗꯨ ꯂꯣꯠꯁꯤꯜꯂꯝꯃꯤ꯫ ꯑꯗꯨꯒ ꯏꯃꯨꯡꯗ ꯆꯪꯈ꯭ꯔꯦ ꯃꯆꯤꯟ ꯃꯧꯄꯥ ꯑꯅꯤꯗꯣ꯫ ꯇꯣꯝꯄꯣꯛꯁꯨ ꯃꯌꯥꯝꯕ ꯑꯅꯤꯅ ꯆꯪꯈ꯭ꯔꯤꯕꯗꯣ ꯎꯕꯗ ꯌꯦꯡꯗꯨꯅ ꯂꯩꯍꯧꯔꯝꯃꯤ꯫ ꯂꯧꯁꯤꯡꯁꯨ ꯁꯨꯕ ꯂꯣꯏꯁꯤꯟꯅꯔꯛꯂꯦ꯫ ꯅꯣꯡꯃꯒꯤ ꯅꯨꯃꯤꯠꯅꯤ꯫ ꯃꯈꯣꯏ ꯃꯆꯤꯟ ꯃꯅꯥꯎ ꯄꯨꯟꯅ ꯆꯥꯛ ꯆꯥꯔꯤꯉꯩ ꯊꯧꯕꯅ ꯋꯥ ꯍꯧꯗꯣꯔꯛꯏ꯫ "ꯌꯦꯡꯉꯨ ꯌꯥꯏꯃ, ꯅꯅꯥꯎꯒ ꯏꯟꯊꯤꯖꯅ ꯂꯩꯔꯝꯃꯨ꯫ ꯊꯕꯛꯁꯨ ꯂꯣꯏꯁꯤꯜꯂꯛꯂꯕꯅꯤꯅ ꯑꯩꯍꯥꯛ ꯅꯤꯡꯊꯧꯒꯤ ꯀꯣꯅꯨꯡ ꯀꯥꯔꯨꯒꯦ꯫ ꯃꯇꯝ ꯈꯔꯗꯤ ꯅꯤꯡꯊꯧꯒꯤꯗ ꯂꯩꯔꯛꯂꯕ ꯌꯥꯏ꯫ ꯂꯧ ꯂꯣꯛꯄ ꯅꯪꯅꯅꯕ ꯅꯌꯥꯝꯕ ꯂꯥꯛꯀꯦꯀꯣ꯫" ꯃꯌꯥꯝꯕ ꯑꯍꯟꯅ ꯍꯥꯏꯔꯤꯕ ꯋꯥꯗꯣ ꯄꯥꯝꯍꯩꯕꯗꯤ ꯋꯥꯈꯜ ꯇꯥꯔꯝꯃꯤ꯫ ꯃꯅꯥꯎꯅꯨꯄꯥ ꯑꯇꯣꯝꯕꯒꯤ ꯃꯃꯥꯡꯗ ꯍꯥꯏꯔꯨꯕ ꯌꯥꯗꯕꯅ ꯃꯥꯁꯨ ꯍꯣꯏ ꯍꯥꯏꯗꯨꯅ ꯑꯗꯨꯃꯛ ꯈꯨꯝꯂꯛꯂꯝꯃꯤ꯫ ꯑꯁꯨꯝꯅ ꯄꯨꯡ ꯈꯔꯒꯤ ꯃꯇꯨꯡ ꯊꯧꯕꯗꯨ ꯅꯤꯡꯊꯧ ꯀꯣꯅꯨꯡ ꯇꯝꯅ ꯂꯥꯛꯏ꯫ ꯃꯌꯥꯝꯕ ꯑꯍꯟꯅ ꯆꯠꯈꯤꯕꯗꯨ ꯎꯕꯗ ꯃꯆꯤꯟ ꯃꯧꯄ꯭ꯋꯥ ꯑꯅꯤꯗꯨ ꯃꯌꯥꯝꯕꯒꯤ ꯃꯥꯏꯀꯩ ꯌꯦꯡꯗꯨꯅ ꯂꯩꯍꯧꯏ꯫ ꯉꯥꯏꯍꯥꯛꯀꯤ ꯃꯇꯨꯡꯗ ꯅꯤꯡꯊꯧ ꯀꯣꯅꯨꯡ ꯌꯧꯔꯗꯨꯅ ꯅꯤꯡꯊꯧꯒ ꯎꯅꯔꯝꯃꯤ꯫ ꯅꯤꯡꯊꯧꯅ ꯊꯧꯕꯗ ꯑꯁꯨꯝꯅ ꯍꯥꯏꯔꯝꯃꯤ, "ꯐꯔꯦ ꯇꯝꯕ ꯅꯨꯄꯥ, ꯅꯍꯥꯛꯅ ꯉꯝꯒꯅꯤ ꯍꯥꯏꯔꯕꯅꯤꯅ ꯑꯩꯍꯥꯛ ꯅꯉꯣꯟꯗ ꯊꯕꯛ ꯑꯁꯦ ꯁꯤꯟꯅꯔꯒꯦ꯫" ꯅꯤꯡꯊꯧ ꯑꯗꯨꯅ ꯃꯅꯥꯏ ꯑꯃꯗ ꯑꯣꯟꯁꯤꯟꯗꯨꯅ ꯁꯒꯣꯜ ꯑꯃꯕꯨ ꯄꯨꯔꯛꯎ ꯍꯥꯏꯗꯨꯅ ꯍꯥꯏꯔꯝꯃꯤ꯫ ꯅꯤꯡꯊꯧꯒꯤ ꯃꯅꯥꯏ ꯑꯃꯅ ꯌꯥꯝꯅ ꯊꯨꯅ, ꯌꯥꯝꯅ ꯁꯤꯡꯕ ꯁꯒꯣꯜ ꯑꯗꯨ ꯄꯨꯗꯨꯅ ꯂꯥꯛꯏ꯫ ꯅꯤꯡꯊꯧꯗꯨꯅ ꯊꯧꯕꯗ ꯑꯃꯨꯛ ꯍꯥꯏꯔꯛꯏ, "ꯁꯦ, ꯁꯒꯣꯜ ꯑꯁꯤꯒ ꯂꯣꯏꯅꯅ ꯆꯠꯂꯨ꯫ ꯅꯍꯥꯛꯅ ꯁꯅꯥꯒꯤ ꯇꯦꯅꯋꯥ ꯑꯗꯨꯕꯨ ꯁꯣꯏꯗꯅ ꯄꯨꯔꯛꯀꯗꯕꯅꯤ꯫" ꯊꯧꯕꯁꯨ ꯅꯤꯡꯊꯧꯗ ꯊꯥꯖꯕ ꯄꯤꯔꯝꯂꯒ ꯁꯒꯣꯜ ꯑꯗꯨꯒ ꯂꯣꯏꯅꯗꯨꯅ ꯅꯣꯡꯄꯣꯛ ꯃꯥꯏꯀꯩ ꯄꯥꯡꯅ ꯁꯒꯣꯜ ꯑꯗꯨ ꯊꯧꯗꯨꯅ ꯆꯠꯈ꯭ꯔꯦ꯫ ꯑꯁꯨꯝꯅ ꯃꯇꯝꯁꯨ ꯈꯔ ꯍꯧꯖꯤꯟꯈ꯭ꯔꯦ꯫ ꯂꯧꯁꯤꯡꯁꯨ ꯃꯨꯟꯅꯗꯨꯅ ꯃꯤꯄꯨꯝ ꯈꯨꯗꯤꯡ ꯈꯨꯂꯪ ꯏꯁꯩ ꯁꯛ ꯂꯧꯕꯨꯛ ꯃꯥꯏꯀꯩ ꯂꯣꯏꯅ ꯄꯥꯡꯅꯈ꯭ꯔꯦ꯫ ꯊꯥ 3 ꯁꯨꯖꯤꯜꯂꯛꯂ ꯐꯥꯎꯕ ꯃꯌꯥꯝꯕ ꯑꯍꯜꯅ ꯍꯜꯂꯛꯇꯕ ꯑꯃꯗꯤ ꯃꯍꯥꯛꯀꯤ ꯃꯋꯥ ꯃꯄꯥꯎ ꯑꯃꯠꯇ ꯇꯥꯗꯕ ꯑꯗꯨꯗ ꯃꯥꯁꯨ ꯅꯤꯡꯊꯧꯒꯤ ꯀꯣꯅꯨꯡ ꯀꯥꯗꯨꯅ ꯃꯌꯥꯝꯕꯕꯨ ꯍꯪꯂꯨꯔꯒꯦ ꯈꯟꯅ ꯊꯣꯛꯂꯛꯂꯝꯃꯤ꯫ ꯄꯥꯝꯍꯩꯕꯅ, "ꯇꯣꯝꯄꯣꯛ, ꯏꯪꯊꯤꯖꯅ ꯂꯩꯔꯝꯃꯨ꯫ ꯑꯩ ꯅꯤꯡꯊꯧ ꯀꯣꯅꯨꯡ ꯀꯥꯗꯨꯅ ꯇꯥꯆꯧꯒꯤ ꯃꯋꯥ ꯃꯄꯥꯎ ꯑꯃꯨꯛꯇ ꯍꯪꯂꯨꯈꯤꯒꯦ꯫" ꯑꯁꯨꯝꯅ ꯄꯥꯝꯍꯩꯕꯗꯣ ꯅꯤꯡꯊꯧꯒꯤ ꯀꯣꯅꯨꯡ ꯇꯝꯅ ꯂꯥꯛꯏ꯫ ꯑꯗꯨꯒ ꯃꯌꯥꯝꯕ ꯊꯧꯕꯕꯨ ꯀꯗꯥꯏꯗ ꯂꯩꯈ꯭ꯔꯕꯅꯣ? ꯊꯥ 3 ꯁꯨꯖꯤꯜꯂꯛꯂꯕ ꯐꯥꯎꯕ ꯃꯋꯥ ꯃꯄꯥꯎ ꯑꯃꯠꯇ ꯇꯥꯈꯤꯗ꯭ꯔꯦ ꯍꯥꯏꯗꯨꯅ ꯅꯤꯡꯊꯧ ꯑꯗꯨꯗ ꯋꯥꯀꯠꯂꯝꯃꯤ꯫ ꯄꯥꯝꯍꯩꯕꯒꯤ ꯋꯥꯗꯨꯗ ꯅꯤꯡꯊꯧ ꯑꯗꯨꯅ ꯍꯥꯏꯔꯛꯂꯝꯃꯤ, "ꯅꯌꯥꯝꯕꯗꯣ ꯁꯅꯥꯒꯤ ꯇꯦꯅꯋꯥ ꯑꯗꯨꯕꯨ ꯐꯥꯗꯨꯅ ꯄꯨꯔꯛꯀꯅꯤ ꯍꯥꯏꯗꯨꯅ ꯋꯥꯁꯛꯂꯝꯂꯒ ꯅꯣꯡꯄꯣꯛ ꯃꯥꯏꯀꯩ ꯄꯥꯡꯅ ꯆꯠꯈꯤꯕꯅꯤ꯫ ꯃꯥꯒꯤ ꯃꯋꯥ ꯃꯄꯥꯎ ꯑꯃꯠꯇꯁꯨ ꯇꯥꯈꯤꯗ꯭ꯔꯦ꯫ ꯑꯩꯈꯣꯏꯁꯨ ꯈꯟꯅꯔꯝꯂꯤꯕꯅꯤ꯫" ꯄꯥꯝꯍꯩꯕ ꯋꯥꯈꯜ ꯉꯥꯏꯍꯥꯛ ꯇꯧꯏ, ꯑꯗꯨꯒ ꯅꯤꯡꯊꯧ ꯑꯗꯨꯗ ꯑꯃꯨꯛ ꯍꯥꯏꯔꯛꯂꯝꯃꯤ, "ꯏꯅꯤꯡꯊꯧ, ꯑꯩꯍꯥꯛ ꯏꯁꯥꯃꯛ ꯆꯠꯇꯨꯅ ꯏꯌꯥꯝꯕ ꯑꯗꯨꯒꯤ ꯈꯣꯡꯒꯨꯜ ꯂꯤꯔꯨꯕ ꯌꯥꯒꯗ꯭ꯔꯥ?" "ꯍꯣꯏ, ꯅꯍꯥꯛꯅꯕꯨ ꯄꯥꯝꯂꯕꯗꯤ ꯀꯔꯤꯁꯨ ꯀꯥꯏꯕ ꯂꯩꯇꯦ꯫" ꯑꯁꯤ ꯍꯥꯏꯔꯒ ꯍꯥꯟꯅꯒꯨꯝ ꯃꯅꯥꯏꯁꯤꯡ ꯑꯗꯨꯗ ꯁꯒꯣꯜ ꯑꯃꯕꯨ ꯄꯨꯔꯛꯑꯣ ꯍꯥꯏꯗꯨꯅ ꯌꯥꯊꯪ ꯄꯤꯔꯝꯃꯤ꯫ ꯃꯅꯥꯏꯁꯤꯡ ꯑꯗꯨꯅ ꯁꯒꯣꯜ ꯑꯗꯨꯕꯨ ꯄꯥꯝꯍꯩꯕꯗ ꯄꯤꯔꯝꯃꯤ, ꯑꯗꯨꯒ ꯅꯤꯡꯊꯧ ꯑꯗꯨꯅ ꯃꯈꯥ ꯑꯃꯨꯛ ꯇꯥꯔꯛꯂꯝꯃꯤ, "ꯅꯣꯡꯄꯣꯛ ꯃꯥꯏꯀꯩ ꯄꯥꯡꯅ ꯆꯠꯂꯨ, ꯑꯗꯨꯒ ꯅꯍꯥꯛꯀꯤ ꯅꯌꯥꯝꯕꯒꯤ ꯈꯣꯡꯒꯨꯜ ꯂꯤꯖꯔꯨꯔꯣ꯫" ꯄꯥꯝꯍꯩꯕꯁꯨ ꯁꯒꯣꯜ ꯑꯗꯨ ꯊꯧꯗꯨꯅ ꯃꯌꯥꯝꯕꯒꯤ ꯈꯣꯡꯒꯨꯜꯂꯤꯕ ꯂꯥꯛꯂꯝꯃꯤ꯫ ꯁꯣꯝꯗꯁꯨ ꯃꯇꯝ ꯑꯗꯨꯗ ꯅꯣꯡꯄꯣꯛ ꯃꯌꯥꯝꯕ ꯑꯅꯤ ꯂꯩꯇ꯭ꯔꯕꯗ ꯃꯇꯣꯝꯇ ꯉꯥꯏꯔꯝꯃꯤ꯫ ꯐꯧꯁꯤꯡꯗꯨꯁꯨ ꯂꯣꯏꯅ ꯍꯩꯖꯤꯡ ꯐꯥꯔꯕꯅ ꯂꯣꯛꯄ ꯌꯥꯔꯦ꯫ ꯃꯤꯑꯣꯏ ꯈꯨꯗꯤꯡ ꯀꯨꯝꯒꯤ ꯅꯣꯡꯖꯨ ꯂꯥꯛꯇ꯭ꯔꯤꯉꯩ ꯂꯧꯁꯤꯡꯗꯨ ꯑꯌꯥꯝꯕ ꯂꯣꯏꯅ ꯂꯣꯛꯅꯔꯝꯃꯤ꯫ ꯃꯔꯛꯇꯨꯗ ꯇꯣꯝꯄꯣꯛꯇꯨ ꯃꯍꯥꯛ ꯌꯥꯝꯅ ꯋꯥꯖꯔꯝꯃꯤ꯫ ꯂꯧꯌꯥꯝꯁꯤꯒꯤꯕꯨ ꯈꯟꯒꯗ꯭ꯔꯥ, ꯃꯌꯥꯝꯕ ꯑꯅꯤꯒꯤꯕꯨ ꯈꯟꯒꯗ꯭ꯔꯥ, ꯃꯍꯥꯛ ꯇꯁꯦꯡꯅ ꯋꯥꯈꯜ ꯋꯥꯕ ꯍꯥꯏꯕꯗꯨ ꯑꯣꯏꯔꯦ꯫ ꯑꯗꯨꯕꯨ ꯂꯣꯛꯇꯕꯗꯤ ꯌꯥꯗꯕꯅ ꯃꯃꯥꯟꯅꯕ ꯈꯔꯒ ꯇꯧꯗꯨꯅ ꯐꯧꯁꯤꯡꯗꯨ ꯂꯣꯛꯂꯝꯃꯤ꯫ ꯈꯨꯡꯒꯪꯗꯨꯗ ꯂꯩꯔꯤꯕ ꯃꯤꯑꯣꯏ ꯑꯌꯥꯝꯕꯅ ꯂꯧꯁꯤꯡ ꯂꯣꯛꯄꯁꯨ ꯂꯣꯏꯅ ꯂꯣꯏꯅꯔꯛꯂꯝꯃꯤ꯫ ꯇꯣꯝꯄꯣꯛꯁꯨ ꯃꯈꯣꯏꯒꯤ ꯂꯧꯁꯤꯡ ꯑꯗꯨ ꯂꯣꯛꯄ ꯅꯪꯂꯔꯣꯏꯗ꯭ꯔꯥ ꯍꯥꯏꯗꯨꯅ ꯃꯊ꯭ꯋꯥꯏ ꯋꯥꯖꯔꯝꯕꯗꯨ ꯍꯧꯖꯤꯛꯇꯤ ꯂꯧꯁꯤꯡꯁꯨ ꯂꯣꯛꯄ ꯂꯣꯏꯔꯗꯨꯅ ꯈꯔ ꯃꯈꯩꯗꯤ ꯋꯥꯕꯗꯨ ꯐꯔꯝꯃꯤ꯫ ꯂꯧꯁꯤꯡ ꯂꯣꯏꯅꯔꯕ ꯐꯥꯎꯕꯗ ꯃꯌꯥꯝꯕ ꯑꯅꯤꯅ ꯍꯜꯂꯛꯇꯕ ꯑꯗꯨꯗ ꯃꯥꯁꯨ ꯅꯤꯡꯊꯧ ꯀꯣꯅꯨꯡ ꯀꯥꯗꯨꯅ ꯃꯌꯥꯝꯕ ꯑꯅꯤꯒꯤ ꯈꯣꯡꯒꯨꯜ ꯂꯤꯔꯒꯦ ꯍꯥꯏꯅ ꯆꯞ ꯌꯨꯡꯅ ꯈꯜꯂꯝꯃꯤ꯫ ꯇꯣꯝꯄꯣꯛ ꯆꯥꯛꯉꯟ ꯆꯥꯗꯨꯅ ꯃꯈꯣꯏꯒꯤ ꯌꯨꯝ ꯑꯗꯨꯕꯨ ꯁꯣ ꯂꯣꯟꯁꯤꯜꯂꯝꯂꯒ ꯅꯤꯡꯊꯧꯒꯤ ꯀꯣꯅꯨꯡ ꯇꯝꯅ ꯂꯥꯛꯏ꯫ ꯑꯗꯨꯒ ꯅꯤꯡꯊꯧ ꯑꯗꯨꯒ ꯎꯅꯔꯝꯃꯤ꯫ "ꯏꯅꯤꯡꯊꯧ, ꯑꯩꯍꯥꯛꯀꯤ ꯏꯌꯥꯝꯕ ꯑꯅꯤꯗꯨ ꯏꯅꯤꯡꯊꯧꯒꯤꯁꯤꯗ ꯆꯠꯈꯤꯕꯗꯒꯤ ꯉꯁꯤ ꯐꯥꯎꯕ ꯌꯨꯝꯗ ꯍꯜꯂꯛꯈꯤꯗ꯭ꯔꯦ꯫ ꯀꯔꯤ ꯃꯔꯝꯒꯤ ꯏꯅꯤꯡꯊꯧꯒꯤ ꯃꯅꯥꯛꯇ ꯆꯠꯈ꯭ꯔꯤꯕꯅꯣ ꯍꯥꯏꯕꯁꯨ ꯑꯩꯍꯥꯛꯇꯤ ꯈꯪꯖꯗꯦ, ꯃꯔꯝꯁꯨ ꯍꯥꯏꯕꯤꯔꯝꯗꯦ꯫" ꯅꯤꯡꯊꯧ ꯑꯗꯨꯅ ꯑꯃꯨꯛ ꯇꯣꯝꯄꯣꯛꯇ ꯍꯥꯏꯔꯛꯂꯝꯃꯤ, "ꯌꯦꯡꯉꯨ ꯅꯨꯄꯥ ꯃꯆꯥ, ꯅꯍꯥꯛꯀꯤ ꯅꯌꯥꯝꯕ ꯑꯅꯤꯗꯣ ꯅꯣꯡꯄꯣꯛ ꯃꯥꯏꯀꯩ ꯄꯥꯡꯗꯨꯅ ꯁꯅꯥꯒꯤ ꯇꯦꯅꯋꯥ ꯑꯃꯕꯨ ꯐꯥꯔꯨꯅꯤ ꯍꯥꯏꯗꯨꯅ ꯆꯠꯈꯤꯕꯅꯤ꯫ ꯅꯍꯥꯛꯇ ꯅꯌꯥꯝꯕ ꯑꯅꯤꯗꯨꯅ ꯀꯔꯤꯁꯨ ꯍꯥꯏꯔꯝꯗ꯭ꯔꯕ꯭ꯔꯥ?" ꯇꯣꯝꯄꯣꯛꯇꯨ ꯁꯅꯥꯒꯤ ꯇꯦꯅꯋꯥ ꯍꯥꯏꯕꯗꯨꯗ ꯃꯍꯥꯛꯁꯨ ꯅꯤꯡꯊꯧꯅ ꯃꯉꯣꯟꯗ ꯑꯄꯪꯕ ꯁꯤꯔꯤꯕꯅꯤ ꯈꯜꯂꯝꯃꯤ꯫ ꯑꯗꯨꯒ ꯅꯤꯡꯊꯧ ꯑꯗꯨꯗ ꯍꯥꯏꯔꯛꯂꯝꯃꯤ, "ꯏꯅꯤꯡꯊꯧ, ꯃꯗꯨ ꯑꯣꯏꯊꯣꯛꯄ ꯌꯥꯔꯣꯏꯗꯕ ꯋꯥꯅꯤꯗ꯫ ꯁꯅꯥꯒꯤ ꯇꯦꯅꯋꯥꯕꯨ ꯀꯗꯥꯏꯗꯒꯤ ꯂꯥꯛꯀꯗꯧꯔꯤꯕꯅꯣ?" ꯅꯤꯡꯊꯧ ꯑꯗꯨꯅ ꯇꯣꯝꯄꯣꯛꯄꯨ ꯋꯥꯈꯜ ꯇꯥꯅꯕ ꯐꯖꯅ ꯋꯥꯔꯤꯁꯤꯡ ꯑꯗꯨ ꯂꯤꯕꯤꯔꯝꯃꯤ꯫ ꯅꯤꯡꯊꯧꯒꯤ ꯋꯥꯁꯤꯡꯗꯨ ꯃꯨꯟꯅ ꯇꯥꯔꯕ ꯃꯇꯨꯡꯗ ꯃꯥꯁꯨ ꯃꯌꯥꯝꯕ ꯑꯅꯤꯗꯨꯒꯤ ꯈꯣꯡꯒꯨꯜ ꯂꯤꯔꯨꯔꯒꯦ ꯆꯞ ꯌꯨꯡꯅ ꯈꯟꯈ꯭ꯔꯦ꯫ "ꯏꯅꯤꯡꯊꯧ, ꯑꯗꯨꯗꯤ ꯑꯩꯍꯥꯛ ꯏꯌꯥꯝꯕ ꯑꯅꯤ ꯑꯗꯨꯒꯤ ꯈꯣꯡꯒꯨꯜ ꯂꯤꯔꯨꯕ ꯌꯥꯒꯗ꯭ꯔꯥ?" "ꯀꯔꯤꯒꯤ ꯌꯥꯗꯅꯤ? ꯌꯦꯡꯉꯨ, ꯃꯥꯡꯗ ꯎꯔꯤꯕ ꯁꯒꯣꯜ ꯃꯌꯥꯝ ꯃꯔꯛ ꯑꯁꯤꯗꯒꯤ ꯅꯍꯥꯛꯅ ꯄꯥꯝꯕ ꯁꯒꯣꯜ ꯑꯃ ꯈꯜꯂꯨ꯫ ꯑꯗꯨꯒ ꯁꯒꯣꯜ ꯑꯁꯤꯕꯨ ꯇꯣꯡꯗꯨꯅ ꯅꯌꯥꯝꯕꯒꯤ ꯈꯣꯡꯒꯨꯜ ꯂꯤꯖꯔꯨꯔꯣ꯫" ꯅꯤꯡꯊꯧꯒꯤ ꯋꯥꯗꯨꯗ ꯇꯣꯝꯄꯣꯛꯅ ꯑꯃꯨꯛ ꯈꯨꯝꯂꯛꯂꯝꯃꯤ, "ꯏꯅꯤꯡꯊꯧ, ꯑꯩꯍꯥꯛꯀꯤꯗꯤ ꯏꯅꯤꯡꯊꯧꯗꯒꯤ ꯀꯔꯤꯁꯨ ꯑꯍꯦꯟꯕ ꯄꯥꯝꯖꯗꯦ꯫ ꯏꯅꯤꯡꯊꯧꯅ ꯌꯥꯊꯪ ꯑꯗꯨꯕꯨ ꯌꯥꯕꯤꯔꯛꯄꯗꯨꯅ ꯑꯩꯒꯤ ꯑꯄꯦꯟꯕ ꯑꯣꯏꯖꯔꯦ꯫ ꯏꯅꯤꯡꯊꯧ, ꯅꯅꯥꯏ ꯑꯩꯍꯥꯛ ꯑꯃꯨꯛ ꯆꯠꯆꯔꯨꯈꯤꯒꯦ꯫" ꯇꯣꯝꯄꯣꯛꯇꯨ ꯃꯌꯨꯝꯗ ꯍꯜꯂꯛꯂꯒ ꯃꯌꯥꯝꯕ ꯑꯅꯤꯒꯤ ꯈꯣꯡꯒꯨꯜꯂꯤꯕ ꯆꯠꯅꯅꯕ ꯁꯦꯝ ꯁꯥꯔꯝꯃꯤ꯫ ꯍꯞꯇꯥ 2-3 ꯆꯥꯕ ꯌꯥꯅꯕ ꯑꯆꯥ ꯑꯊꯛ, ꯆꯥꯛꯌꯣꯝꯅꯆꯤꯡꯕ ꯀꯌꯥ ꯑꯃꯁꯨ ꯌꯣꯝꯂꯝꯃꯤ꯫ ꯑꯗꯨꯒ ꯃꯌꯨꯝ ꯑꯗꯨꯕꯨ ꯆꯦꯠꯅ ꯁꯣ ꯂꯣꯟꯁꯤꯜꯂꯝꯗꯨꯅ ꯉꯁꯥꯏ ꯅꯤꯡꯊꯧꯅ ꯍꯥꯏꯈꯤꯕ ꯅꯣꯡꯄꯣꯛ ꯃꯥꯏꯀꯩ ꯄꯥꯡꯕ ꯑꯗꯣꯝꯗ ꯁꯨꯝ ꯂꯥꯛꯏ꯫ ꯅꯣꯡꯊꯦꯜ ꯄꯣꯄꯣꯞꯇꯒꯤ ꯁꯦꯝ ꯁꯥꯗꯨꯅ ꯂꯥꯛꯄꯅ ꯎꯃꯪ ꯀꯌꯥꯁꯨ ꯐꯥꯎꯔꯒ ꯂꯥꯛꯏ꯫ ꯃꯍꯥꯛꯅ ꯂꯥꯛꯂꯤꯕ ꯃꯐꯝ ꯑꯁꯤꯁꯨ ꯎꯅ ꯏꯀꯣꯏ ꯀꯣꯏꯅ ꯍꯧꯏ꯫ ꯎꯃꯪ ꯑꯁꯤ ꯑꯗꯨꯛꯀꯤ ꯃꯇꯤꯛ ꯄꯥꯛ ꯆꯥꯎꯕ ꯍꯥꯏꯕꯗꯨꯁꯨ ꯑꯣꯏꯔꯝꯃꯤ꯫ ꯑꯗꯨꯅ ꯃꯍꯥꯛꯅ ꯎꯃꯪ ꯑꯁꯤꯒꯤ ꯋꯥꯡꯃ ꯂꯥꯟꯗ꯭ꯔꯤꯉꯩ ꯅꯨꯃꯤꯠ ꯇꯥꯈꯤꯕꯅ ꯍꯥꯟꯗꯨꯅ ꯃꯍꯥꯛ ꯎꯃꯪ ꯑꯗꯨꯗ ꯑꯍꯤꯡꯗꯨꯃ ꯂꯩꯕ ꯇꯥꯔꯝꯃꯤ꯫ ꯃꯍꯥꯛꯅ ꯀꯣꯏꯅ ꯀꯣꯏꯅ ꯌꯦꯡꯗꯨꯅ ꯃꯐꯝ ꯆꯥꯕ ꯖꯒꯥ ꯑꯃꯕꯨ ꯊꯤꯔꯝꯃꯤ꯫ ꯇꯥꯟꯖꯥꯗꯨꯗ ꯀꯗꯣꯝꯗꯒꯤꯅꯣ ꯈꯪꯍꯧꯗꯅ ꯁꯑꯣꯝ ꯑꯃ ꯊꯣꯛꯂꯛꯈꯤ꯫ ꯁꯑꯣꯝ ꯑꯗꯨ ꯎꯕꯗ ꯇꯣꯝꯄꯣꯛ ꯌꯥꯝꯅ ꯄꯥꯈꯠꯂꯝꯃꯤ꯫ ꯇꯣꯝꯄꯣꯛꯀꯤ ꯄꯥꯈꯠꯄ ꯃꯑꯣꯡ ꯃꯇꯧ ꯑꯗꯨ ꯎꯕꯗ ꯁꯑꯣꯝ ꯑꯗꯨꯅ ꯇꯣꯝꯄꯣꯛꯇ ꯑꯁꯨꯝꯅ ꯍꯥꯏꯔꯛꯂꯝꯃꯤ, "ꯅꯨꯄꯥ ꯃꯆꯥ, ꯀꯔꯤꯁꯨ ꯄꯥꯈꯠꯀꯅꯨ꯫ ꯑꯩꯍꯥꯛ ꯅꯉꯣꯟꯗ ꯀꯔꯤꯁꯨ ꯇꯧꯔꯣꯏ꯫" ꯇꯣꯝꯄꯣꯛ ꯁꯑꯣꯝ ꯑꯗꯨꯅ ꯋꯥ ꯉꯥꯡꯂꯛꯄ ꯑꯗꯨꯗ ꯃꯍꯥꯛ ꯉꯛꯄꯅ ꯂꯣꯏꯔꯦ꯫ ꯇꯞꯅ ꯇꯣꯝꯄꯣꯛꯁꯨ ꯍꯥꯏꯔꯛꯂꯝꯃꯤ, "ꯇꯥꯏꯕꯪ ꯃꯤꯑꯣꯏꯕꯁꯨ ꯅꯠꯇꯕ ꯁꯥ ꯅꯪꯅ ꯀꯔꯝꯅ ꯇꯥꯏꯕꯪ ꯃꯤꯑꯣꯏꯕ ꯑꯩꯈꯣꯏꯒꯨꯝ ꯋꯥ ꯉꯥꯡꯂꯤꯕꯅꯣ? ꯃꯇꯝ ꯈꯔ ꯂꯩꯔꯒ ꯑꯩꯍꯥꯛꯀꯤ ꯑꯁꯦꯡꯕ ꯁꯛꯐꯝ ꯅꯪ ꯁꯣꯏꯗꯅ ꯎꯔꯛꯈꯤꯅꯤ꯫ ꯃꯗꯨꯒꯤ ꯋꯥꯍꯪꯗꯨ ꯑꯩꯉꯣꯟꯗ ꯑꯅꯤꯁꯨꯅ ꯍꯪꯂꯛꯀꯅꯨ꯫" ꯇꯣꯝꯄꯣꯛꯅ ꯃꯈꯥ ꯇꯥꯅ ꯁꯑꯣꯝ ꯑꯗꯨꯗ ꯍꯥꯏꯔꯝꯃꯤ, "ꯑꯩꯍꯥꯛ ꯏꯌꯥꯝꯕ ꯑꯅꯤꯒꯤ ꯈꯣꯡꯒꯨꯜꯂꯤꯕ ꯂꯥꯛꯄꯅꯤ꯫ ꯎꯃꯪ ꯑꯁꯤꯗ ꯌꯧꯔꯛꯄꯗ ꯅꯨꯃꯤꯠ ꯇꯥꯗꯨꯅ ꯑꯩ ꯎꯃꯪ ꯑꯁꯤꯗ ꯉꯁꯤꯗꯤ ꯁꯣꯏꯗꯅ ꯂꯩꯕ ꯇꯥꯔꯦ꯫ ꯅꯍꯥꯛꯅ ꯃꯐꯝ ꯆꯥꯕ ꯑꯃꯠꯇ ꯄꯤꯕꯤꯌꯨꯕ꯫" ꯁꯑꯣꯝ ꯑꯗꯨꯅ ꯑꯃꯨꯛ ꯍꯥꯏꯔꯛꯂꯝꯃꯤ, "ꯌꯦꯡꯉꯨ ꯇꯨ, ꯃꯥꯡꯗ ꯎꯔꯤꯕ ꯐꯨꯂꯥꯟ ꯗꯣꯂꯥꯜ ꯑꯁꯦ, ꯃꯁꯤꯗ ꯅꯍꯥꯛꯀꯤ ꯅꯌꯥꯝꯕ ꯑꯅꯤꯃꯛ ꯑꯩꯍꯥꯛꯅ ꯍꯥꯏꯕ ꯋꯥ ꯏꯟꯗꯗꯨꯅ ꯃꯤꯅꯥꯏ ꯑꯣꯏꯅ ꯕꯟꯗꯤꯒꯨꯝ ꯐꯥꯖꯤꯟꯗꯨꯅ ꯊꯝꯂꯤꯕꯅꯤ꯫ ꯑꯗꯨꯒ ꯇꯨ, ꯑꯥꯗ ꯂꯩꯔꯤꯕ ꯃꯜꯂꯕ ꯈꯥꯡꯄꯣꯛꯁꯪ ꯑꯁꯤꯗ ꯉꯁꯤꯒꯤꯗꯤ ꯅꯍꯥꯛ ꯈꯥꯡꯄꯣꯛꯁꯪ ꯑꯁꯤꯗ ꯌꯥꯔꯛꯎ꯫ ꯑꯗꯨꯒ ꯍꯌꯦꯡ ꯍꯦꯛ ꯅꯣꯡꯉꯥꯟꯕꯒ ꯑꯩꯅ ꯅꯪꯒꯤ ꯂꯝꯕꯤ ꯇꯥꯛꯀꯅꯤ꯫ ꯅꯍꯥꯛꯅ ꯑꯩꯒꯤ ꯋꯥꯁꯤ ꯏꯟꯗꯗꯨꯅ ꯑꯔꯪ ꯑꯔꯥꯛꯇꯅ ꯌꯣꯝꯕ ꯑꯁꯤꯒꯤ ꯃꯅꯨꯡꯗ ꯆꯪꯂꯨꯕ ꯊꯣꯛꯂꯕꯗꯤ ꯅꯍꯥꯛꯁꯨ ꯑꯋꯥꯐꯝꯗ ꯇꯥꯒꯅꯤ, ꯈꯪꯉꯨ ꯅꯨꯄꯥ ꯃꯆꯥ꯫" ꯁꯑꯣꯝꯗꯨꯅ ꯍꯥꯏꯔꯛꯂꯤꯕꯗꯨꯃꯛ ꯇꯣꯝꯄꯣꯛꯁꯨ ꯇꯧꯔꯝꯃꯤ꯫ ꯃꯜꯂꯕ ꯈꯥꯡꯄꯣꯛꯁꯪ ꯑꯗꯨ ꯏꯅꯥꯛ ꯈꯨꯟꯕ ꯃꯤꯑꯣꯏꯁꯤꯡꯒꯤ ꯑꯃꯣꯠꯄ ꯍꯨꯟꯗꯣꯛꯐꯝ ꯑꯣꯏꯔꯝꯃꯤ꯫ ꯇꯣꯝꯄꯣꯛ ꯃꯐꯝ ꯑꯗꯨꯗ ꯂꯩꯕꯗꯣ ꯃꯍꯥꯛ ꯌꯥꯝꯅ ꯍꯩꯅꯔꯝꯗꯦ, ꯑꯗꯨꯕꯨ ꯃꯍꯥꯛ ꯑꯗꯨꯃꯛ ꯍꯩꯅꯗ꯭ꯔꯕꯁꯨ ꯂꯩꯕ ꯇꯥꯔꯝꯃꯤ꯫ ꯑꯁꯨꯝꯅ ꯑꯍꯤꯡꯗꯨꯁꯨ ꯋꯥꯅ ꯂꯦꯟꯗꯨꯅ ꯅꯣꯡꯉꯥꯟꯕ ꯉꯥꯏꯔꯤ꯫ ꯉꯥꯏꯍꯥꯛ ꯎꯏꯊꯔꯨꯔꯕ ꯃꯥꯜꯂꯤ ꯇꯣꯝꯄꯣꯛꯇꯣ꯫ ꯃꯥꯅ ꯃꯤꯀꯞ ꯊꯣꯛꯂꯛꯄꯗ ꯅꯣꯡ ꯄꯨꯡꯉꯥꯟ ꯉꯥꯟꯗꯨꯅ ꯂꯩꯔꯝꯃꯤ꯫ ꯃꯍꯥꯛ ꯊꯦꯡꯊꯕ ꯇꯧꯗ ꯁꯑꯣꯝ ꯑꯗꯨꯒꯤ ꯃꯅꯥꯛꯇ ꯂꯥꯛꯇꯨꯅ ꯃꯍꯥꯛꯅ ꯆꯠꯀꯗꯕ ꯂꯝꯕꯤ ꯑꯗꯨꯕꯨ ꯍꯪꯂꯝꯃꯤ꯫ ꯁꯑꯣꯝ ꯑꯗꯨꯅꯁꯨ ꯇꯣꯝꯄꯣꯛꯇ ꯍꯥꯏꯔꯛꯂꯝꯃꯤ, "ꯃꯐꯝ ꯑꯁꯤꯗꯒꯤ ꯆꯠꯂꯒ ꯅꯤꯡꯊꯧ ꯀꯣꯅꯨꯡ ꯑꯃ ꯂꯩꯕꯅꯤ꯫ ꯃꯐꯝꯗꯨꯗ ꯅꯍꯥꯛꯅ ꯊꯤꯔꯛꯂꯤꯕ ꯁꯅꯥꯒꯤ ꯇꯦꯅꯋꯥ ꯑꯗꯨ ꯎꯕ ꯐꯪꯒꯅꯤ꯫ ꯑꯗꯨꯕꯨ ꯇꯦꯅꯋꯥ ꯑꯗꯨ ꯑꯆꯝꯕ ꯇꯦꯅꯋꯥ ꯅꯠꯇꯦ, ꯃꯤꯑꯣꯏꯕꯒꯨꯝ ꯋꯥ ꯉꯥꯡꯕ ꯍꯩꯕ ꯇꯦꯅꯋꯥꯅꯤ꯫ ꯅꯤꯡꯊꯧꯒꯤ ꯀꯣꯅꯨꯡꯒꯤ ꯃꯅꯨꯡꯗ ꯀꯥ ꯑꯃ ꯂꯩꯔꯝꯒꯅꯤ꯫ ꯃꯗꯨ ꯍꯥꯡ, ꯃꯗꯨꯗ ꯁꯅꯥꯅ ꯁꯥꯕ ꯄꯣꯜ ꯑꯃꯗ ꯇꯦꯅꯋꯥꯗꯣ ꯂꯩꯔꯝꯒꯅꯤ꯫" ꯁꯑꯣꯝ ꯑꯗꯨꯅ ꯇꯥꯛꯂꯤꯕ ꯄꯨꯝꯕ ꯃꯍꯥꯛ ꯃꯨꯟꯅ ꯇꯥꯔꯝꯃꯤ, ꯑꯗꯨꯒ ꯃꯍꯥꯛꯁꯨ ꯆꯠꯅꯕ ꯁꯦꯝ ꯁꯥꯗꯨꯅ ꯑꯃꯨꯛ ꯂꯥꯛꯄ ꯍꯧꯏ꯫ ꯈꯔ ꯆꯠꯂꯕ ꯇꯨꯡꯗ ꯃꯍꯥꯛꯁꯨ ꯅꯤꯡꯊꯧ ꯀꯣꯅꯨꯡ ꯑꯗꯨꯕꯨ ꯌꯧꯔꯝꯃꯤ꯫ ꯇꯣꯝꯄꯣꯛꯅ ꯌꯥꯝꯅ ꯍꯩꯁꯤꯡꯅ ꯀꯣꯅꯨꯡ ꯑꯗꯨꯗ ꯆꯪꯂꯛꯂꯝꯃꯤ꯫ ꯚꯤꯈ꯭ꯌꯥꯔꯤ ꯑꯃ ꯁꯥꯗꯨꯅ, ꯑꯗꯨꯒ ꯇꯥꯟꯖꯥ ꯌꯦꯡꯗꯨꯅ ꯇꯦꯅꯋꯥ ꯑꯗꯨꯕꯨ ꯃꯍꯥꯛꯅ ꯐꯥꯕ ꯉꯝꯂꯝꯃꯤ꯫ ꯃꯍꯥꯛꯅ ꯇꯦꯅꯋꯥ ꯑꯗꯨꯕꯨ ꯐꯥꯗꯨꯅ ꯍꯦꯛ ꯊꯣꯛꯂꯛꯄ ꯃꯇꯝꯗ ꯇꯦꯅꯋꯥ ꯑꯗꯨꯅ ꯋꯥ ꯉꯥꯡꯂꯛꯂꯝꯃꯤ꯫ ꯃꯗꯨꯗꯒꯤ ꯀꯣꯅꯨꯡꯒꯤ ꯁꯒꯣꯜ ꯂꯥꯟꯃꯤꯁꯤꯡꯅ ꯃꯍꯥꯛꯄꯨ ꯇꯥꯟꯅꯔꯛꯂꯝꯃꯤ꯫ ꯂꯧꯁꯤꯡ ꯂꯩꯕ ꯇꯣꯝꯄꯣꯛꯅꯤ꯫ ꯃꯍꯥꯛꯁꯨ ꯁꯔꯪ ꯃꯅꯨꯡ ꯑꯗꯨꯗ ꯐꯥꯖꯤꯟꯗꯨꯅ ꯊꯝꯂꯤꯕ ꯁꯒꯣꯜ ꯑꯗꯨꯕꯨ ꯎꯔꯕꯗ ꯆꯦꯟꯁꯤꯟꯗꯨꯅ ꯁꯒꯣꯜ ꯑꯗꯨꯕꯨ ꯁꯔꯪ ꯑꯗꯨꯗꯒꯤ ꯂꯧꯊꯣꯛꯇꯨꯅ ꯊꯧꯗꯨꯅ ꯎꯃꯪ ꯑꯗꯨ ꯐꯥꯎꯔꯒ ꯂꯥꯛꯂꯝꯃꯤ꯫ ꯃꯍꯥꯛꯅ ꯎꯃꯪ ꯑꯗꯨ ꯍꯦꯛ ꯐꯥꯎꯗꯨꯅ ꯆꯠꯈꯤꯕꯗꯣ ꯁꯑꯣꯝ ꯑꯗꯨꯅꯁꯨ ꯎꯔꯝꯃꯤ꯫ ꯁꯑꯣꯝ ꯑꯗꯣ ꯃꯥꯏꯊꯣꯡꯗ ꯃꯃꯣꯟ ꯃꯤꯅꯣꯛ ꯑꯃ ꯇꯝꯂꯛꯏ꯫ ꯑꯗꯨꯒ ꯏꯈꯪ ꯈꯪꯍꯧꯗꯅ ꯅꯤꯡꯊꯧ ꯑꯃꯒꯤ ꯁꯛꯐꯝꯗ ꯁꯑꯣꯝ ꯑꯗꯨ ꯑꯣꯟꯊꯣꯔꯛꯂꯝꯃꯤ꯫ ꯇꯁꯦꯡꯕꯗꯤ ꯁꯅꯥꯒꯤ ꯇꯦꯅꯋꯥ ꯑꯗꯨꯅ ꯂꯩꯔꯤꯕ ꯀꯣꯅꯨꯡ ꯑꯗꯨ ꯁꯑꯣꯝ ꯑꯣꯜꯂꯕ ꯅꯤꯡꯊꯧ ꯃꯆꯥꯅꯨꯄꯥ ꯑꯗꯨꯒꯤ ꯑꯣꯏꯔꯝꯃꯤ꯫ ꯃꯐꯝ ꯑꯗꯨꯒꯤ ꯅꯤꯡꯊꯧ ꯑꯗꯨꯕꯨꯅ ꯑꯇꯣꯞꯄ ꯐꯠꯇ꯭ꯔꯕ ꯅꯤꯡꯊꯧ ꯑꯃꯅ ꯍꯥꯠꯇꯨꯅ ꯃꯆꯥꯅꯨꯄꯥꯕꯨꯅ ꯁꯑꯣꯝ ꯑꯃ ꯑꯣꯜꯍꯟꯗꯨꯅ ꯎꯃꯪ ꯑꯁꯤꯗ ꯂꯩꯔꯛꯂꯤꯕꯁꯤ ꯉꯁꯤꯒ ꯆꯍꯤ 100 ꯁꯨꯔꯦ꯫ ꯑꯁꯨꯝ ꯂꯥꯛꯄꯅ ꯇꯣꯝꯄꯣꯛꯅ ꯊꯧꯔꯛꯂꯤꯕ ꯁꯒꯣꯜ ꯑꯗꯨꯁꯨ ꯅꯤꯡꯊꯧꯒꯤ ꯃꯆꯥꯅꯨꯄꯤ ꯑꯃꯒꯤ ꯁꯛꯐꯝꯗ ꯑꯣꯜꯂꯛꯈꯤ꯫ ꯇꯥꯟꯖꯥꯗꯨꯗ ꯇꯣꯝꯄꯣꯛꯀꯤ ꯃꯌꯥꯝꯕ ꯑꯅꯤꯗꯨ ꯃꯈꯣꯏꯅ ꯇꯣꯡꯂꯛꯈꯤꯕ ꯁꯒꯣꯜꯁꯤꯡꯗꯨ ꯊꯧꯗꯨꯅ ꯂꯥꯛꯂꯒ ꯃꯅꯥꯎꯅꯨꯄꯥ ꯑꯗꯨꯗꯒꯤ ꯁꯅꯥꯒꯤ ꯇꯦꯅꯋꯥ ꯑꯃꯗꯤ ꯃꯍꯥꯛꯀ ꯂꯥꯛꯃꯤꯟꯅꯔꯤꯕ ꯅꯨꯄꯤꯗꯨꯁꯨ ꯃꯈꯣꯏꯒꯤ ꯁꯒꯣꯜ ꯑꯗꯨꯗ ꯍꯥꯞꯇꯨꯅ ꯄꯨꯔꯒ ꯆꯠꯈꯤ꯫ ꯅꯤꯡꯊꯧ ꯀꯣꯅꯨꯡ ꯌꯧꯔꯕꯗ ꯊꯧꯕ ꯑꯃꯗꯤ ꯄꯥꯝꯍꯩꯕ ꯃꯈꯣꯏ ꯑꯅꯤꯗꯨ ꯆꯪꯂꯛꯂꯝꯃꯤ ꯅꯤꯡꯊꯧꯒꯤ ꯃꯅꯥꯛꯇ, ꯑꯗꯨꯒ ꯁꯅꯥꯒꯤ ꯇꯦꯅꯋꯥ ꯑꯗꯨꯕꯨ ꯄꯤꯔꯝꯃꯤ꯫ ꯃꯈꯣꯏꯅ ꯄꯨꯔꯛꯈꯤꯕ ꯅꯨꯄꯤ ꯑꯗꯨꯁꯨ ꯑꯗꯨꯃꯛ ꯀꯞꯂꯒ ꯂꯩꯈ꯭ꯔꯦ꯫ ꯀꯅꯥ ꯑꯃꯠꯇꯅ ꯊꯦꯝꯕꯁꯨ ꯌꯥꯈꯤꯗ꯭ꯔꯦ꯫ ꯅꯤꯡꯊꯧ ꯑꯗꯨ ꯋꯥꯈꯜꯗ ꯈꯔꯗꯤ ꯆꯤꯡꯅꯖꯔꯝꯃꯤ, ꯑꯗꯨꯕꯨ ꯃꯤꯠꯃꯥꯡꯗ ꯎꯔꯕꯗ ꯊꯥꯖꯕꯅꯤ꯫ ꯇꯥꯟꯖꯥꯗꯨꯗ ꯇꯣꯝꯄꯣꯛ ꯂꯥꯛꯇꯨꯅ ꯅꯨꯄꯤ ꯑꯁꯤꯒꯤ ꯃꯔꯝꯗ ꯃꯈꯣꯏ ꯃꯆꯤꯟ ꯃꯧꯄ꯭ꯋꯥ ꯑꯍꯨꯝꯗꯣ ꯈꯠꯅꯔꯝꯃꯤ꯫ ꯅꯤꯡꯊꯧ ꯑꯗꯨꯅ ꯃꯆꯤꯟ ꯃꯧꯄ꯭ꯋꯥ ꯑꯍꯨꯝꯗꯨ ꯈꯠꯅꯕ ꯎꯕꯗ ꯑꯁꯨꯝꯅ ꯍꯥꯏꯔꯛꯂꯝꯃꯤ, "ꯐꯔꯦ, ꯅꯈꯣꯏ ꯃꯌꯥꯝ ꯃꯔꯛ ꯑꯁꯤꯗꯒꯤ ꯑꯁꯦꯡꯕ ꯑꯆꯨꯝꯕꯗꯨ ꯑꯩꯅ ꯃꯤꯀꯨꯞ ꯈꯔ ꯑꯁꯤꯒꯤ ꯃꯇꯨꯡꯗ ꯁꯣꯏꯗꯅ ꯈꯪꯂꯒꯅꯤ꯫ ꯃꯗꯨꯗ ꯃꯆꯤꯟ ꯊꯤꯗꯨꯅ ꯑꯣꯏꯗꯕ ꯉꯥꯡꯂꯝꯕ ꯃꯤꯑꯣꯏꯗꯨꯗꯤ ꯄꯨꯟꯁꯤ ꯆꯨꯞꯄ ꯕꯟꯗꯤ ꯑꯣꯏꯅ ꯊꯝꯒꯅꯤ, ꯈꯪꯉꯨꯍꯩ꯫" ꯑꯁꯨꯝꯅ ꯃꯆꯤꯟ ꯃꯧꯄ꯭ꯋꯥ ꯑꯍꯨꯝꯗꯨ ꯃꯥꯒꯤ ꯃꯥꯒꯤ ꯍꯩꯖꯕꯤ ꯃꯑꯣꯡꯗ ꯆꯥꯛ ꯊꯣꯡꯍꯟꯗꯨꯅ ꯅꯨꯄꯤ ꯑꯗꯨꯗ ꯄꯤꯖꯅꯕ ꯇꯧꯔꯝꯃꯤ꯫ ꯅꯤꯡꯊꯧ ꯑꯗꯨꯅ ꯊꯧꯕꯅ ꯊꯣꯡꯂꯤꯕ ꯆꯥꯛ ꯑꯗꯨ ꯅꯨꯄꯤ ꯑꯗꯨꯗ ꯏꯟꯅꯕ ꯍꯥꯏꯔꯝꯃꯤ꯫ ꯊꯧꯕꯁꯨ ꯅꯨꯄꯤ ꯑꯗꯨꯗ ꯆꯥꯛꯇꯨ ꯏꯟꯒꯦ ꯍꯥꯏꯗꯨꯅ ꯇꯧꯏ, ꯑꯗꯨꯕꯨ ꯅꯨꯄꯤ ꯑꯗꯨꯅꯗꯤ ꯊꯧꯕꯅ ꯏꯜꯂꯛꯂꯤꯕ ꯆꯥꯛ ꯑꯗꯨ ꯆꯥꯎ ꯍꯥꯏꯕ ꯌꯥꯔꯝꯗꯦ꯫ ꯑꯗꯨꯗꯒꯤ ꯄꯥꯝꯍꯩꯕꯅ ꯑꯃꯨꯛ ꯏꯟꯒꯦ ꯇꯧꯔꯝꯃꯤ꯫ ꯃꯗꯨꯗꯁꯨ ꯅꯨꯄꯤ ꯑꯗꯨꯅ ꯀꯞꯇꯨꯅ ꯌꯥꯔꯝꯗꯦ꯫ ꯑꯔꯣꯏꯕꯗ ꯇꯣꯝꯄꯣꯛꯅ ꯆꯥꯛ ꯑꯗꯨ ꯏꯟꯕꯗ ꯍꯔꯥꯎ ꯍꯔꯥꯎꯅ ꯆꯥꯔꯝꯃꯤ ꯅꯨꯄꯤ ꯑꯗꯨ꯫ ꯅꯨꯄꯤ ꯑꯁꯤꯅ ꯇꯣꯝꯄꯣꯛꯅ ꯏꯟꯕ ꯀꯔꯤꯒꯤ ꯆꯥꯔꯤꯕꯅꯣ ꯍꯥꯏꯕꯒꯤ ꯃꯔꯝꯗꯤ ꯆꯍꯤ 100 ꯆꯨꯞꯅ ꯁꯒꯣꯜ ꯑꯣꯟꯗꯨꯅ ꯕꯟꯗꯤ ꯑꯣꯏꯅ ꯐꯥꯖꯤꯟꯗꯨꯅ ꯊꯝꯂꯝꯕꯅꯤ꯫ ꯇꯥꯏꯕꯪ ꯃꯤꯑꯣꯏꯕ ꯑꯃꯇꯪ ꯂꯥꯛꯇꯨꯅ ꯃꯍꯥꯛꯄꯨ ꯂꯧꯕꯤꯔꯕꯗꯤ ꯍꯥꯏꯗꯨꯅ ꯆꯍꯤ 100ꯁꯤ ꯈꯥꯡꯗꯨꯅ ꯂꯩꯔꯛꯈꯤꯕꯅꯤ꯫ ꯅꯤꯡꯊꯧ ꯑꯗꯨꯅ ꯊꯧꯕ ꯑꯃꯗꯤ ꯄꯥꯝꯍꯩꯕꯕꯨ ꯑꯣꯏꯗꯕ ꯉꯥꯡꯉꯤ ꯍꯥꯏꯗꯨꯅ ꯃꯄꯨꯟꯁꯤ ꯆꯨꯞꯄ ꯀꯩꯁꯨꯝꯁꯪꯗ ꯊꯝꯂꯝꯃꯤ꯫ ꯑꯗꯨꯒ ꯇꯣꯝꯄꯣꯛꯄꯨꯅ ꯂꯧ ꯁꯪꯉꯝ 5 ꯁꯅꯥꯒꯤ ꯇꯦꯅꯋꯥꯗꯨꯁꯨ ꯌꯥꯎꯅ ꯅꯨꯄꯤ ꯑꯗꯨꯒ ꯂꯨꯍꯣꯡꯕꯤꯔꯝꯃꯤ꯫ ꯇꯥꯟꯖꯥꯗꯨꯗ ꯁꯑꯣꯝꯗꯒꯤ ꯅꯤꯡꯊꯧ ꯃꯆꯥꯅꯨꯄꯥ ꯑꯃ ꯑꯣꯜꯂꯛꯈꯤꯕꯗꯨ ꯂꯥꯛꯏ꯫ ꯃꯕꯨꯡꯕꯨ ꯎꯔꯕꯗ ꯍꯔꯥꯎꯅ ꯀꯣꯟꯁꯤꯜꯂꯤ꯫ ꯅꯤꯡꯊꯧ ꯃꯆꯥꯅꯨꯄꯥ ꯑꯗꯨꯅ ꯃꯆꯟꯅꯨꯄꯤꯗ ꯕꯣꯔ ꯄꯤꯕꯤꯔꯝꯃꯤ꯫ ꯑꯗꯨꯒ ꯇꯣꯝꯄꯣꯛꯄꯨꯁꯨ ꯊꯥꯒꯠ ꯋꯥꯍꯩ ꯀꯌꯥ ꯑꯃꯁꯨ ꯍꯥꯏꯔꯝꯂꯒ ꯃꯐꯝ ꯑꯗꯨꯗꯒꯤ ꯆꯠꯈꯤꯔꯝꯃꯤ꯫ ꯑꯁꯨꯝꯅ ꯇꯣꯝꯄꯣꯛ ꯑꯃꯗꯤ ꯅꯤꯡꯊꯧꯒꯤ ꯃꯆꯥꯅꯨꯄꯤ ꯊꯥꯗꯣꯏ ꯁꯅꯥꯒ ꯅꯨꯡꯉꯥꯏꯅ ꯄꯥꯟꯈꯤꯔꯝꯃꯤ꯫